ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ, ꯃꯤꯇꯩ 13 ꯍꯥꯠꯈꯤꯕꯒꯤ ꯊꯧꯗꯣꯛ꯫ NHRCꯅ ꯃꯅꯤꯄꯨꯔ ꯂꯩꯉꯥꯛ ꯑꯃꯁꯨꯡ DGPꯗ ꯅꯣꯇꯤꯁ ꯏꯁꯨ ꯇꯧꯔꯛꯈ꯭ꯔꯦ꯫ ꯇꯦꯡꯅꯧꯄꯜ ꯗꯤꯁꯇ꯭ꯔꯤꯛꯀꯤ ꯃꯆꯤ ꯄꯨꯂꯤꯁ ꯁ꯭ꯇꯦꯁꯟꯒꯤ ꯃꯅꯨꯡ ꯆꯟꯕ ꯂꯩꯊꯥꯎ ꯀꯨꯀꯤ ꯈꯨꯟꯗ ꯊꯥ ꯑꯁꯤꯒꯤ 4ꯗ ꯃꯤꯇꯩ 13 ꯍꯥꯠꯈꯤꯕ ꯊꯧꯗꯣꯛꯀ ꯃꯔꯤ ꯂꯩꯅꯅ ꯅꯦꯁꯅꯦꯜ ꯍ꯭ꯌꯨꯃꯦꯟ ꯔꯥꯏꯠ ꯀꯃꯤꯁꯟ, NHRCꯅ ꯃꯅꯤꯄꯨꯔ ꯂꯩꯉꯥꯛ ꯑꯃꯁꯨꯡ ꯃꯅꯤꯄꯨꯔꯒꯤ DGPꯗ ꯅꯣꯇꯤꯁ ꯏꯁꯨ ꯇꯧꯔꯛꯈ꯭ꯔꯦ꯫ ꯑꯦꯖꯦꯟꯁꯤꯒꯤ ꯄꯥꯎꯅ ꯍꯥꯏ, ꯊꯥ ꯑꯁꯤꯒꯤ 4ꯗ ꯃꯤꯇꯩ 13 ꯍꯥꯠꯈꯤꯕ ꯊꯧꯑꯣꯡ ꯑꯗꯨ ꯌꯥꯝꯅ ꯁꯦꯡꯅ ꯃꯤꯑꯣꯏꯕꯒꯤ ꯍꯛ ꯈꯣꯡꯒꯥꯎꯅꯕ ꯊꯧꯗꯣꯛꯅꯤ ꯍꯥꯏꯅ ꯅꯦꯁꯅꯦꯜ ꯍ꯭ꯌꯨꯃꯦꯟ ꯔꯥꯏꯠ ꯀꯃꯤꯁꯟꯅ ꯈꯪꯍꯜꯂꯛꯄꯒ ꯂꯣꯏꯅꯅ ꯍꯧꯖꯤꯛ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯗ ꯌꯥꯝꯅ ꯑꯦꯂꯥꯔꯃꯤꯡ ꯑꯃꯗꯤ ꯗꯤꯁꯇꯔꯕꯤꯡ ꯑꯣꯏꯕ ꯃꯐꯝ ꯑꯃꯗ ꯊꯧꯗꯣꯛ ꯑꯗꯨ ꯊꯣꯛꯈꯤꯕꯅꯤ꯫ ꯑꯁꯤꯒꯨꯝꯕ ꯈꯨꯗꯣꯡꯊꯤꯅꯤꯡꯉꯥꯏ ꯑꯣꯏ ꯍꯥꯏꯅ ꯈꯪꯂꯕ ꯃꯐꯝꯗ ꯑꯁꯤꯒꯨꯝꯕ ꯃꯤꯍꯥꯠ ꯆꯠꯊꯕ ꯉꯝꯈꯤꯕ ꯑꯁꯤꯅ ꯇꯥꯛꯄꯗꯤ ꯁ꯭ꯇꯦꯠ ꯑꯁꯤꯒꯤ ꯂꯣ ꯑꯦꯟ ꯑꯣꯔꯗꯔ ꯉꯥꯛꯅꯕ ꯂꯩꯔꯤꯕ ꯁꯦꯀ꯭ꯌꯨꯔꯤꯇꯤꯒꯤ ꯊꯕꯛꯇ ꯑꯍꯣꯕ ꯂꯦꯞꯁꯦꯁ ꯂꯩꯔꯤ ꯍꯥꯏꯕ ꯇꯥꯛꯄꯅꯤ ꯍꯥꯏꯕ ꯋꯥꯐꯝꯁꯨ ꯊꯝꯂꯛꯈꯤ꯫ ꯃꯅꯤꯄꯨꯔꯒꯤ ꯇꯦꯡꯅꯧꯄꯜ ꯗꯤꯁꯇ꯭ꯔꯤꯛꯀꯤ ꯁꯥꯏꯕꯣꯜꯒ ꯅꯛꯅꯅ ꯂꯩꯕ ꯂꯩꯊꯥꯎ ꯈꯨꯟꯗ ꯅꯣꯡꯃꯩ ꯀꯥꯞꯅꯗꯨꯅ ꯃꯤꯑꯣꯏ 13 ꯁꯤꯔꯦ ꯍꯥꯏꯕ ꯃꯤꯗꯤꯌꯥꯒꯤ ꯔꯤꯄꯣꯔꯠ ꯍꯦꯛ ꯐꯪꯕꯒ ꯅꯦꯁꯅꯦꯜ ꯍ꯭ꯌꯨꯃꯦꯟ ꯔꯥꯏꯠ ꯀꯃꯤꯁꯟꯅ ꯁꯨ ꯃꯣꯇꯣ ꯀꯣꯒꯅꯤꯖꯦꯟꯁ ꯑꯃ ꯃꯁꯤꯒ ꯃꯔꯤ ꯂꯩꯅꯅ ꯂꯧꯈꯠꯈꯤꯕꯅꯤ꯫ ꯊꯧꯗꯣꯛ ꯑꯗꯨ ꯏꯂꯦꯛꯁꯟ ꯀꯃꯤꯁꯟ ꯑꯣꯐ ꯏꯟꯗꯤꯌꯥꯅ ꯃꯤꯖꯣꯔꯥꯝ ꯃꯤꯈꯜꯒꯤ ꯚꯣꯠ ꯃꯁꯤꯡ ꯊꯤꯅꯕ ꯂꯦꯞꯈꯤꯕ ꯅꯨꯃꯤꯠ ꯗꯤꯁꯦꯝꯕꯔ 4ꯗ ꯊꯣꯛꯈꯤꯕꯅꯤ꯫ NHRCꯅ ꯍꯥꯏ, ꯆꯍꯤ ꯑꯁꯤꯒꯤ ꯃꯦ 3ꯗꯒꯤ ꯃꯅꯤꯄꯨꯔꯗ ꯊꯣꯛꯂꯛꯂꯤꯕ ꯏꯔꯥꯡ ꯑꯁꯤꯅ ꯃꯤꯑꯣꯏ ꯀꯌꯥꯒꯤ ꯄꯨꯟꯁꯤ ꯂꯣꯝꯈ꯭ꯔꯦ, ꯑꯗꯨꯒ ꯃꯤꯑꯣꯏ 30,000 ꯍꯦꯟꯕꯅ ꯃꯌꯨꯝ ꯃꯀꯩ ꯃꯩ ꯊꯥꯗꯣꯛꯈꯤꯕꯗꯒꯤ ꯂꯩꯐꯝ ꯂꯩꯇꯕꯒ ꯂꯣꯏꯅꯅ ꯂꯥꯟꯖꯦꯟꯅꯗꯨꯅ ꯔꯤꯂꯤꯐ ꯀꯦꯝꯞꯁꯤꯡꯅ ꯉꯁꯤ ꯐꯥꯎꯕ ꯆꯪꯖꯐꯝ ꯂꯧꯗꯨꯅ ꯂꯩꯔꯤ꯫ ꯑꯗꯨꯕꯨ ꯃꯤꯌꯥꯝꯒꯤ ꯍꯛ ꯑꯃꯗꯤ ꯄꯨꯟꯁꯤ ꯀꯟꯕ, ꯄꯕ꯭ꯂꯤꯛ ꯑꯃꯗꯤ ꯂꯅꯥꯏꯒꯤ ꯂꯟ-ꯊꯨꯝꯁꯤꯡ ꯉꯥꯛ ꯁꯦꯟꯕ ꯍꯥꯏꯕꯁꯤ ꯁ꯭ꯇꯦꯠ ꯂꯩꯉꯥꯛꯀꯤ ꯃꯊꯧꯅꯤ꯫ ꯃꯁꯤꯒꯤ ꯃꯊꯛꯇ ꯄꯨꯟꯅ ꯈꯨꯟꯗꯥ ꯂꯩꯇꯥꯃꯤꯟꯅꯔꯤꯕ ꯀꯥꯡꯂꯨꯞꯁꯤꯡꯒꯤ ꯃꯔꯛꯇ ꯅꯨꯡꯁꯤ ꯆꯥꯟꯅꯅ ꯃꯆꯤꯜ ꯃꯅꯥꯎ ꯑꯣꯏꯕꯒꯤ ꯃꯔꯤ ꯂꯩꯍꯟꯅꯅꯕ ꯍꯣꯠꯅꯕ ꯍꯥꯏꯕꯁꯤꯁꯨ ꯂꯩꯉꯥꯛꯀꯤ ꯂꯧꯖꯗꯕ ꯌꯥꯗꯕ ꯊꯧꯗꯥꯡꯅꯤ ꯍꯥꯏꯔꯤ꯫ ꯂꯥꯏꯕꯛ ꯊꯤꯕ ꯊꯧꯗꯣꯛ ꯑꯗꯨꯒꯤ ꯃꯇꯥꯡꯗ ꯃꯤꯗꯤꯌꯥꯗ ꯔꯤꯄꯣꯔꯠ ꯇꯧꯔꯛꯄꯒ ꯀꯃꯤꯁꯟ ꯑꯁꯤꯅ ꯁꯨ ꯃꯣꯇꯣ ꯀꯣꯒꯅꯤꯖꯦꯟꯁ ꯑꯃ ꯂꯧꯈꯠꯂꯒ ꯃꯅꯤꯄꯨꯔꯒꯤ ꯆꯤꯐ ꯁꯦꯀ꯭ꯔꯦꯇꯔꯤ ꯑꯃꯗꯤ DGPꯗ ꯅꯣꯇꯤꯁ ꯏꯁꯨ ꯇꯧꯔꯛꯇꯨꯅ ꯊꯧꯗꯣꯛ ꯑꯗꯨꯒꯤ ꯆꯞ ꯆꯥꯕ ꯗꯤꯇꯦꯜ ꯔꯤꯄꯣꯔꯠ ꯑꯃ ꯆꯌꯣꯜ 2ꯒꯤ ꯃꯅꯨꯡꯗ ꯀꯃꯤꯁꯟꯗ ꯄꯤꯈꯠꯂꯛꯅꯕꯁꯨ ꯈꯪꯍꯟꯈꯤ꯫ ꯗꯤꯇꯦꯜ ꯔꯤꯄꯣꯔꯠ ꯍꯥꯏꯕꯁꯤꯗ ꯊꯧꯗꯣꯛ ꯑꯁꯤꯒꯤ ꯃꯇꯥꯡꯗ ꯄꯨꯂꯤꯁꯅ FIR ꯂꯧꯈꯠꯄꯒꯤ ꯃꯇꯥꯡ, ꯑꯁꯤꯒꯨꯝꯕ ꯊꯧꯗꯣꯛ ꯑꯃꯨꯛ ꯍꯟꯅ ꯊꯣꯛꯍꯟꯗꯕꯒ ꯃꯔꯤ ꯂꯩꯅꯅ ꯂꯧꯈꯠꯄ ꯁꯦꯀ꯭ꯌꯨꯔꯤꯇꯤꯒꯤ ꯊꯧꯔꯥꯡꯁꯤꯡ ꯌꯥꯎꯔꯤ꯫ ꯄꯟꯕ ꯌꯥꯏ, ꯃꯅꯤꯄꯨꯔꯗ ꯆꯍꯤ ꯑꯁꯤꯒꯤ ꯃꯦ 3ꯗꯒꯤ ꯀꯨꯀꯤ-ꯖꯧ ꯑꯃꯁꯨꯡ ꯃꯤꯇꯩ ꯐꯨꯔꯨꯞ ꯑꯅꯤꯒꯤ ꯃꯔꯛꯇ ꯉꯁꯤ ꯐꯥꯎꯕ ꯂꯦꯞꯇꯅ ꯆꯠꯊꯔꯤ꯫ ꯑꯗꯨꯃꯛꯄꯨ ꯊꯥ ꯑꯃꯔꯣꯝ ꯑꯁꯤꯗ ꯏꯔꯥꯡ ꯑꯁꯤ ꯈꯔꯗꯤ ꯍꯟꯊꯔꯛꯈ꯭ꯔꯦ ꯍꯥꯏꯔꯤ꯫ ꯑꯇꯣꯞꯄ ꯄꯥꯎ ꯑꯃꯅ ꯀꯪꯂꯥ ꯄꯥꯎꯗꯒꯤ ꯂꯧꯈꯠꯆꯔꯒ, INC ꯑꯁꯤ ꯍꯧꯖꯤꯛꯇꯤ "I need corruption" ꯍꯥꯏꯅ ꯚꯥꯔꯠ ꯄꯨꯝꯅꯃꯛꯅ ꯈꯪꯅꯔꯕ ꯀꯣꯡꯒ꯭ꯔꯦꯁ ꯄꯥꯔꯇꯤꯅꯤ, ꯀꯦ ꯁꯔꯠꯀꯨꯃꯥꯔ꯫ ꯏꯟꯗꯤꯌꯟ ꯅꯦꯁꯅꯦꯜ ꯀꯣꯡꯒ꯭ꯔꯦꯁ ꯑꯁꯤ ꯍꯧꯖꯤꯛꯇꯤ "I need corruption" ꯍꯥꯏꯅ ꯚꯥꯔꯠ ꯚꯛꯁ ꯄꯨꯝꯅꯃꯛꯇ ꯈꯪꯅꯔꯦ ꯍꯥꯏꯅ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯀꯦ ꯁꯔꯠꯀꯨꯃꯥꯔꯅ ꯐꯣꯡꯗꯣꯛꯈ꯭ꯔꯦ꯫ ꯋꯥꯐꯝꯁꯤꯡ ꯑꯁꯤ ꯅꯦꯇꯤꯌꯥꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯄ ꯄꯥꯎꯃꯤꯁꯤꯡꯒ ꯎꯅꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯍꯧꯈꯤꯕ ꯊꯥ ꯑꯁꯤꯒꯤ 6ꯇ ꯏꯟꯀꯝ ꯇꯦꯛꯁꯅ ꯃꯐꯝ ꯑꯍꯨꯝꯗ, ꯖꯔꯈꯟ, ꯕꯦꯡꯒꯂꯣꯔ ꯑꯃꯁꯨꯡ ꯑꯣꯔꯤꯁꯥꯗ ꯔꯦꯗ ꯇꯧꯕꯗ ꯔꯥꯍꯨꯜ ꯒꯥꯟꯙꯤ ꯑꯃꯁꯨꯡ ꯁꯣꯅꯤꯌꯥ ꯒꯥꯟꯙꯤꯒ ꯈ꯭ꯋꯥꯏꯗꯒꯤ ꯅꯛꯅꯕ ꯀꯪꯒ꯭ꯔꯦꯁꯀꯤ ꯔꯥꯖ꯭ꯌ ꯁꯚꯥꯒꯤ MP ꯑꯣꯏꯔꯤꯕ ꯙꯤꯔꯥꯖ ꯁꯥꯍꯨꯗꯒꯤ ꯏꯟꯀꯝ ꯇꯦꯛꯁꯅ ꯂꯨꯄꯥ ꯀ꯭ꯔꯣꯔ 210 ꯐꯒꯠꯈꯤꯕ ꯑꯁꯤꯅ ꯀꯪꯒ꯭ꯔꯦꯁ ꯑꯁꯤ ꯀꯔꯞꯇꯦꯗ ꯑꯣꯏꯕꯅꯤ ꯍꯥꯏꯕꯁꯤ ꯃꯁꯤꯅ ꯇꯥꯛꯂꯤ꯫ ꯙꯤꯔꯥꯖ ꯁꯥꯍꯨ ꯑꯁꯤ ꯀꯪꯒ꯭ꯔꯦꯁꯀꯤ ꯃꯔꯨ ꯑꯣꯏꯔꯤꯕ ꯔꯥꯍꯨꯜ ꯒꯥꯟꯙꯤ, ꯁꯣꯅꯤꯌꯥ ꯒꯥꯟꯙꯤ ꯑꯃꯗꯤ ꯈꯥꯔꯒꯦꯒ ꯊꯥꯗꯣꯛꯅꯕ ꯌꯥꯗꯦ꯫ ꯃꯍꯥꯛꯁꯤ ꯌꯥꯝꯅ ꯃꯔꯨ ꯑꯣꯏꯕ ꯃꯤꯑꯣꯏꯅꯤ꯫ ꯃꯈꯣꯏꯒ ꯃꯍꯥꯛꯀ ꯍꯦꯛ ꯂꯥꯞꯊꯣꯛꯅꯕ ꯃꯇꯝꯗ ꯃꯈꯣꯏꯗ ꯈꯨꯗꯣꯡꯆꯥꯗꯕ, ꯈꯨꯗꯣꯡꯊꯤꯕ ꯇꯥꯒꯗꯧꯔꯤꯕꯅꯤ꯫ ꯌꯥꯝ ꯁꯝꯅ ꯍꯥꯏꯔꯕꯗ, ꯙꯤꯔꯥꯖ ꯁꯥꯍꯨ ꯑꯁꯤ ꯀꯪꯒ꯭ꯔꯦꯁꯀꯤ ꯂꯨꯆꯤꯡꯕꯁꯤꯡ ꯔꯥꯍꯨꯜ ꯒꯥꯟꯙꯤ, ꯁꯣꯅꯤꯌꯥ ꯒꯥꯟꯙꯤ ꯑꯃꯗꯤ ꯈꯥꯔꯒꯦꯅꯆꯤꯡꯕꯁꯤꯡ ꯑꯁꯤꯒꯤ ATM ꯑꯃꯒꯨꯝꯕꯅꯤ꯫ ꯙꯤꯔꯥꯖ ꯁꯥꯍꯨ ꯑꯁꯤ ꯍꯟꯗꯛ ꯄꯥꯡꯊꯣꯛꯈꯤꯕ ꯔꯥꯍꯨꯜ ꯒꯥꯟꯙꯤꯒꯤ ꯚꯥꯔꯠ ꯖꯣꯔꯣ ꯌꯥꯇ꯭ꯔꯥꯗ ꯑꯆꯧꯕ ꯊꯧꯗꯥꯡ ꯂꯧꯈꯤꯕ ꯃꯤꯁꯛ ꯑꯃꯅꯤ꯫ PM Modi ꯉꯁꯤ ꯐꯥꯎꯕꯗ ꯃꯁꯥꯒꯤ ꯑꯣꯏꯕ ꯁꯦꯜ ꯊꯨꯝ ꯇꯨꯡꯁꯤꯟꯗꯨꯅ ꯃꯍꯥꯛ ꯑꯃꯁꯨꯡ ꯃꯍꯥꯛꯀꯤ ꯏꯃꯨꯡ ꯃꯅꯨꯡ ꯅꯨꯡꯉꯥꯏꯅꯕ ꯍꯣꯠꯅꯈꯤꯗꯦ ꯍꯥꯏꯕꯁꯤ ꯃꯍꯥꯛꯀꯤ ꯍꯧꯖꯤꯛ ꯂꯩꯔꯤꯕ ꯏꯃꯨꯡ ꯃꯅꯨꯡ ꯑꯃꯗꯤ ꯌꯨꯝ ꯑꯗꯨ ꯎꯔꯒ ꯈꯪꯕ ꯉꯝꯒꯅꯤ꯫ ꯑꯁꯤꯒꯨꯝꯕ ꯃꯤꯌꯥꯝꯒꯤ ꯂꯨꯆꯤꯡꯕ ꯃꯥꯂꯦꯝꯒꯤ ꯂꯤꯗꯔ ꯑꯃꯗ ꯃꯍꯥꯛꯅ ꯂꯨꯆꯤꯡꯂꯤꯕ NDAꯗ ꯀꯪꯒ꯭ꯔꯦꯁ ꯄꯥꯔꯇꯤꯅ ꯁꯤꯔꯤꯕ ꯃꯔꯥꯜ ꯌꯥꯝꯅ ꯌꯨꯝꯐꯝ ꯌꯥꯎꯗꯕ ꯕ꯭ꯂꯦꯝ ꯑꯃꯅꯤ꯫ ꯍꯥꯏꯔꯤꯕ ꯃꯈꯣꯏꯒꯤ ꯄꯩꯁꯥꯁꯤꯡ ꯑꯁꯤ ꯀꯗꯥꯏꯗꯒꯤ ꯂꯥꯛꯏ ꯍꯥꯏꯕꯁꯤꯡ ꯑꯗꯨ ꯃꯤꯌꯥꯝꯅ ꯈꯪꯅꯔꯕ ꯉꯥꯛꯇꯅꯤ꯫ ꯍꯧꯖꯤꯛ ꯙꯤꯔꯥꯖ ꯁꯥꯍꯨꯒ ꯅꯛꯅꯕ ꯃꯍꯥꯛꯀꯤ ꯏꯃꯨꯡ ꯃꯅꯨꯡ ꯃꯆꯥ ꯃꯁꯨꯗ ꯊꯤꯒꯠꯄꯒꯤ ꯊꯕꯛ ꯆꯠꯊꯔꯤ꯫ ꯂꯣꯏꯅꯅ ꯃꯈꯣꯏꯒ ꯅꯛꯅꯕ ꯐꯥꯔꯝꯁꯤꯡꯗꯁꯨ ꯊꯤꯒꯠꯄꯒꯤ ꯊꯕꯛ ꯆꯠꯊꯔꯤ꯫ ꯃꯁꯤꯒꯤ ꯔꯤꯄꯣꯔꯠ ꯑꯃ ꯃꯊꯪ ꯃꯊꯪ ꯂꯥꯛꯂꯒꯅꯤ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯅ ꯀꯪꯂꯩꯄꯥꯛꯀꯤ ꯃꯩꯔꯥ ꯅ꯭ꯌꯨꯁꯇꯒꯤ ꯂꯧꯈꯠꯆꯔꯒ, ꯃꯅꯤꯄꯨꯔꯒꯤ ꯍꯧꯖꯤꯛ ꯑꯣꯏꯔꯤꯕ ꯏꯁꯨ ꯑꯁꯤꯒꯤ ꯃꯇꯥꯡꯗ ꯄꯥꯔꯂꯥꯃꯦꯟꯠ ꯃꯤꯐꯝꯗ ꯄꯨꯈꯠꯄꯤꯅꯕ ꯃꯅꯤꯄꯨꯔꯒꯤ MPꯗ ꯃꯦꯃꯣꯔꯦꯟꯗꯝ ꯄꯤꯁꯤꯟꯈ꯭ꯔꯦ꯫ ꯃꯦ 3ꯗꯒꯤ ꯍꯧꯅ ꯃꯅꯤꯄꯨꯔꯗ ꯊꯣꯛꯂꯤꯕ ꯀꯥꯡꯂꯨꯞꯀꯤ ꯊꯥ 7 ꯍꯦꯜꯂꯛꯂꯕ ꯁꯥꯊꯤꯔꯕ ꯏꯔꯥꯡ ꯑꯁꯤ ꯂꯣꯏꯁꯤꯟꯗꯨꯅ ꯇꯪꯗꯨ ꯂꯩꯇꯥꯕ ꯃꯅꯤꯄꯨꯔ ꯑꯃ ꯑꯣꯏꯅꯕꯒꯤꯗꯃꯛꯇ ꯍꯧꯖꯤꯛ ꯆꯠꯊꯔꯤꯕ ꯄꯥꯔꯂꯥꯃꯦꯟꯠ ꯃꯤꯐꯝ ꯑꯁꯤꯗ ꯃꯅꯤꯄꯨꯔꯒꯤ ꯊꯥꯒꯠꯈꯤꯕ MP ꯑꯍꯨꯝꯗ MPCCꯒꯤ ꯚꯥꯏꯁ ꯄ꯭ꯔꯁꯤꯗꯦꯟꯠ ꯑꯣꯏꯕꯗ ꯅꯠꯇꯅ ꯁ꯭ꯄꯣꯛꯁꯄꯔꯁꯟꯁꯨ ꯑꯣꯏꯔꯤꯕ ꯍꯔꯦꯁꯣꯔ ꯒꯣꯁ꯭ꯋꯥꯃꯤꯅ MPCCꯒꯤ ꯃꯤꯍꯨꯠ ꯁꯤꯟꯗꯨꯅ ꯃꯦꯃꯣꯔꯦꯟꯗꯝ ꯑꯃꯃꯝ ꯄꯤꯁꯤꯟꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯍꯔꯦꯁꯣꯔ ꯒꯣꯁ꯭ꯋꯥꯃꯤꯅ ꯂꯨꯆꯤꯡꯕ ꯇꯤꯝ ꯑꯁꯤꯅ ꯗꯤꯜꯂꯤꯗ ꯆꯠꯇꯨꯅ MP ꯑꯍꯨꯝꯗ ꯃꯦꯃꯣꯔꯦꯟꯗꯝ ꯑꯃꯃꯝ ꯄꯤꯁꯤꯟꯕꯒꯤ ꯈꯣꯡꯆꯠ ꯑꯁꯤꯗ ꯄ꯭ꯔꯣꯐꯦꯁꯔ L Ramananda Singh ꯑꯃꯗꯤ ꯄ꯭ꯔꯣꯐꯦꯁꯔ Kh Romesh Singh ꯑꯃꯁꯨꯡ ꯚꯣꯂꯟꯇꯔꯤ ꯑꯦꯟ ꯀꯦꯃꯦꯔꯥꯃꯦꯟ ꯑꯣꯏꯅ ꯇꯥꯔꯤꯛ ꯑꯂꯤ ꯁꯥꯍꯅꯤꯁꯨ ꯌꯥꯎꯈꯤ꯫ ꯇꯤꯝ ꯑꯁꯤꯅ ꯑꯍꯥꯟꯕꯗ ꯅ꯭ꯌꯨ ꯗꯤꯜꯂꯤꯒꯤ 59 ꯂꯣꯗꯤ ꯏꯁꯇꯦꯠꯇ ꯂꯩꯕ ꯏꯟꯅꯔ ꯃꯅꯤꯄꯨꯔꯒꯤ MP ꯑꯣꯏꯕꯇ ꯅꯠꯇꯅ ꯌꯨꯅꯤꯌꯟ ꯃꯤꯅꯤꯁꯇꯔ ꯑꯣꯐ ꯁ꯭ꯇꯦꯠꯁꯨ ꯑꯣꯏꯔꯤꯕ RK Ranjan office ꯔꯦꯁꯤꯗꯦꯟꯁꯤꯗ ꯎꯅꯗꯨꯅ ꯃꯦꯃꯣꯔꯦꯟꯗꯝ ꯄꯤꯁꯤꯟꯈꯤ꯫ RK Ranjan ꯎꯅꯗꯨꯅ ꯋꯥꯔꯤ ꯁꯥꯕ ꯃꯇꯝꯗ ꯐꯣꯡꯗꯣꯛꯈꯤ ꯍꯥꯏꯔꯤꯕ ꯋꯥꯐꯝꯁꯤꯡꯗꯤ, ꯃꯍꯥꯛꯅ ꯌꯨꯅꯤꯌꯟ ꯃꯤꯅꯤꯁꯇꯔ ꯑꯃ ꯑꯣꯏꯔꯨꯕꯅ ꯄꯥꯔꯂꯥꯃꯦꯟꯠ ꯃꯤꯐꯝꯗ ꯀꯣꯏꯁꯟ ꯍꯪꯕꯗꯤ ꯌꯥꯗꯦ, ꯈꯨꯝꯕꯗꯤ ꯌꯥꯏ꯫ ꯃꯅꯤꯄꯨꯔꯗ ꯊꯣꯛꯂꯤꯕ ꯋꯥꯊꯣꯛꯁꯤꯡ ꯑꯁꯤ ꯃꯍꯥꯛꯁꯨ ꯊꯃꯣꯏ ꯁꯣꯛꯅ ꯅꯨꯡꯉꯥꯏꯇꯦ, ꯇꯧꯕ ꯌꯥꯕ ꯀꯌꯥꯁꯨ ꯇꯧꯈ꯭ꯔꯦ, ꯍꯧꯖꯤꯛꯁꯨ ꯃꯈꯥ ꯇꯥꯅ ꯇꯧꯈꯤꯒꯅꯤ ꯍꯥꯏꯅ ꯐꯣꯡꯗꯣꯛꯈꯤ ꯍꯥꯏꯔꯤ꯫ ꯃꯁꯤꯒꯤ ꯃꯇꯨꯡꯗ ꯃꯅꯤꯄꯨꯔꯒꯤ ꯑꯥꯎꯇꯔꯒꯤ MP ꯑꯣꯏꯔꯤꯕ ꯂꯣꯔꯍꯣ S ꯐꯣꯖꯦꯁꯨ ꯗꯤꯜꯂꯤꯗ ꯎꯅꯈꯤ꯫ ꯃꯗꯨꯗ MP ꯑꯁꯤꯅ ꯐꯣꯡꯗꯣꯛꯈꯤ ꯍꯥꯏꯔꯤꯕꯗꯤ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯂꯣꯏꯁꯤꯟꯅꯅꯕ ꯄꯥꯔꯂꯥꯃꯦꯟꯠ ꯃꯤꯐꯝꯗ PM ꯑꯣꯏꯅ ꯄꯨꯈꯠꯅꯕꯒꯤꯗꯃꯛꯇ ꯗꯤꯜꯂꯤꯗ ꯂꯥꯛꯇꯨꯅ ꯃꯉꯣꯟꯗ ꯃꯦꯃꯣꯔꯦꯟꯗꯝ ꯄꯤꯁꯤꯟꯕ ꯑꯁꯤ ꯌꯥꯝꯅ ꯅꯨꯡꯉꯥꯏ꯫ ꯃꯍꯥꯛꯁꯨ ꯃꯅꯤꯄꯨꯔꯗ ꯁꯥꯟꯇꯤ ꯍꯟꯖꯤꯟꯅꯅꯕ ꯍꯣꯠꯅꯗꯨꯅ ꯂꯥꯛꯂꯤ꯫ ꯃꯈꯥ ꯇꯥꯅꯁꯨ ꯍꯣꯠꯅꯈꯤꯒꯅꯤ꯫ ꯆꯠꯊꯔꯤꯕ ꯄꯥꯔꯂꯥꯃꯦꯟꯠ ꯁꯦꯁꯟ ꯑꯁꯤ ꯏꯁꯨ ꯑꯁꯤꯒꯤ ꯃꯇꯥꯡꯗ ꯄꯨꯊꯣꯛꯀꯅꯤ ꯍꯥꯏꯅ ꯊꯥꯖꯕ ꯄꯤꯈꯤ꯫ ꯂꯣꯏꯅꯅ ꯇꯤꯝ ꯑꯗꯨꯒ ꯄꯨꯡꯈꯥꯏ ꯑꯃ ꯍꯦꯟꯅ ꯋꯥꯔꯤ ꯁꯥꯟꯅꯈꯤ ꯍꯥꯏꯔꯤ꯫ ꯃꯁꯤꯒꯤ ꯃꯊꯪꯗ ꯃꯅꯤꯄꯨꯔꯒꯤ ꯔꯥꯖ꯭ꯌ ꯁꯚꯥꯒꯤ MP ꯑꯣꯏꯔꯤꯕ ꯃꯍꯥꯔꯥꯖ ꯂꯩꯁꯦꯝꯕ ꯁꯅꯥꯖꯥꯎꯕꯒꯤ ꯗꯤꯜꯂꯤꯒꯤ ꯂꯩꯐꯝ ꯆꯠꯇꯨꯅ ꯇꯤꯝ ꯑꯁꯤꯒ ꯍꯛꯊꯦꯡꯅꯅ ꯎꯅꯗꯨꯅ ꯃꯦꯃꯣꯔꯦꯟꯗꯝ ꯄꯤꯁꯤꯟꯅꯅꯕ ꯍꯣꯠꯅꯕꯗ ꯃꯍꯥꯔꯥꯖ ꯂꯩꯁꯦꯝꯕ ꯁꯅꯥꯖꯥꯎꯕꯒꯤ ꯁꯦꯀ꯭ꯌꯨꯔꯤꯇꯤ ꯄꯥꯔꯁꯣꯅꯦꯜꯁꯤꯡꯅ ꯃꯁꯥ ꯂꯩ ꯍꯥꯏꯅ ꯈꯪꯍꯜꯂꯛꯄꯗꯒꯤ ꯏꯃꯨꯡꯒꯤ ꯃꯤꯑꯣꯏ ꯑꯃꯗ ꯃꯦꯃꯣꯔꯦꯟꯗꯝ ꯑꯗꯨ ꯄꯤꯁꯤꯜꯂꯝꯈꯤꯕꯅꯤ ꯍꯥꯏꯔꯤ꯫ ꯉꯁꯤ MP ꯑꯍꯨꯝꯗ ꯄꯤꯁꯤꯟꯈꯤꯕ ꯃꯦꯃꯣꯔꯦꯟꯗꯝ ꯑꯗꯨꯗ ꯄꯜꯂꯤꯕ ꯋꯥꯔꯣꯜꯗꯤ, ꯃꯅꯤꯄꯨꯔꯗ ꯊꯣꯛꯂꯤꯕ ꯊꯥ 7 ꯍꯦꯜꯂꯕ ꯀꯥꯡꯂꯨꯞꯀꯤ ꯏꯔꯥꯡ ꯑꯁꯤ ꯍꯧꯖꯤꯛ ꯆꯠꯊꯔꯤꯕ ꯄꯥꯔꯂꯥꯃꯦꯟꯠ ꯁꯦꯁꯟ ꯑꯁꯤꯗ ꯃꯅꯤꯄꯨꯔꯒꯤ MP ꯑꯍꯨꯝꯅ ꯄꯨꯈꯠꯄꯤꯗꯨꯅ ꯃꯅꯤꯄꯨꯔꯗ ꯑꯊꯨꯕ ꯃꯇꯝꯗ ꯁꯥꯟꯇꯤ ꯍꯟꯖꯤꯟꯅꯅꯕ ꯍꯣꯠꯅꯕꯤꯌꯨ꯫ ꯀꯥꯡꯂꯨꯞꯀꯤ ꯏꯔꯥꯡ ꯑꯁꯤ ꯆꯍꯤ ꯑꯁꯤꯒꯤ ꯃꯦ 3ꯗꯒꯤ ꯆꯨꯔꯆꯥꯟꯄꯨꯔ ꯗꯤꯁꯇ꯭ꯔꯤꯛꯀꯤ ꯀꯪꯕꯥꯏꯗ ꯇ꯭ꯔꯥꯏꯕꯦꯜ ꯁꯣꯂꯤꯗꯥꯔꯤꯇꯤ ꯃꯥꯔꯆꯀꯤ ꯈꯣꯡꯆꯠ ꯑꯃ ꯍꯤꯜꯁ ꯇ꯭ꯔꯥꯏꯕꯦꯜ ꯁ꯭ꯇꯨꯗꯦꯟꯠ ꯌꯨꯅꯤꯌꯟꯁ ꯃꯅꯤꯄꯨꯔ ꯑꯁꯨꯝꯅ ꯁꯤꯟꯗꯨꯅ ꯄꯥꯡꯊꯣꯛꯈꯤꯕꯅꯤ꯫ ꯃꯁꯤꯗꯒꯤ ꯑꯆꯧꯕ ꯋꯥꯊꯣꯛ ꯑꯃ ꯑꯣꯏꯔꯛꯄꯗꯒꯤ ꯆꯨꯔꯆꯥꯟꯄꯨꯔ ꯑꯃꯗꯤ ꯃꯅꯤꯄꯨꯔꯒꯤ ꯇꯣꯉꯥꯟ ꯇꯣꯉꯥꯟꯕ ꯃꯐꯝꯗ ꯂꯩꯕ ꯃꯤꯇꯩꯁꯤꯡꯒꯤ ꯌꯨꯝ ꯀꯨꯀꯤꯁꯤꯡꯅ ꯃꯩ ꯇꯨꯝꯅ ꯃꯩ ꯊꯥꯕꯗꯒꯤ ꯂꯩꯐꯝ ꯂꯩꯇꯕꯗꯒꯤ ꯍꯧꯖꯤꯛ ꯃꯤꯑꯣꯏ 60,000 ꯔꯣꯝ ꯇꯣꯉꯥꯟꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕꯅꯤ꯫ ꯀꯥꯡꯂꯨꯞꯀꯤ ꯏꯔꯥꯡ ꯑꯁꯤꯗ ꯃꯤꯑꯣꯏ 200 ꯔꯣꯝꯒꯤ ꯄꯨꯟꯁꯤ ꯄꯤꯈꯝꯅꯈ꯭ꯔꯦ꯫ ꯑꯗꯨꯒ ꯀꯌꯥ ꯑꯃꯅ ꯊꯤꯕ ꯈꯪꯗꯅ ꯂꯩꯔꯤ꯫ ꯏꯔꯥꯡ ꯑꯁꯤꯗ ꯂꯩꯈꯤꯗ꯭ꯔꯕ ꯃꯤꯑꯣꯏꯁꯤꯡ ꯍꯧꯖꯤꯛ ꯐꯥꯎꯕ ꯃꯣꯔꯒꯇ ꯊꯝꯗꯨꯅ ꯑꯔꯣꯏꯕ ꯃꯊꯧ ꯃꯉꯝ ꯄꯥꯡꯊꯣꯛꯄ ꯉꯝꯗꯅ ꯂꯩꯔꯤ꯫ ꯃꯁꯤꯗ ꯅꯠꯇꯅ ꯃꯅꯤꯄꯨꯔꯗ ꯂꯩꯔꯤꯕ ꯄꯨꯂꯤꯁ ꯄꯣꯁꯠ ꯑꯃꯗꯤ ꯕꯥꯇꯥꯂꯤꯌꯟ ꯀꯌꯥꯗꯒꯤ ꯅꯣꯡꯃꯩ 6,000 ꯂꯣꯝ ꯑꯃꯗꯤ ꯃꯔꯨꯅꯆꯤꯡꯕ ꯅꯝꯗꯨꯅ ꯂꯧꯈꯤꯕꯒꯤ ꯋꯥꯊꯣꯛ ꯂꯩꯔꯤ꯫ ꯑꯗꯨꯅ ꯍꯧꯖꯤꯛ ꯃꯅꯤꯄꯨꯔꯗ ꯁꯥꯟꯇꯤ ꯍꯟꯖꯤꯟꯕ ꯉꯝꯗꯗꯨꯅ ꯃꯤꯌꯥꯝꯅ ꯈꯝ ꯊꯦꯡꯅ ꯑꯋꯥꯕ ꯍꯥꯏꯕꯗꯨ ꯑꯣꯏꯔꯤ꯫ ꯑꯣꯏꯔꯤꯕ ꯐꯤꯕꯝ ꯑꯁꯤꯒꯤ ꯃꯇꯥꯡꯗ ꯍꯧꯈꯤꯕ ꯗꯤꯁꯦꯝꯕꯔ 4ꯗꯒꯤ ꯆꯠꯊꯔꯛꯂꯤꯕ ꯄꯥꯔꯂꯥꯃꯦꯟꯠꯇ ꯄꯨꯊꯣꯛꯇꯨꯅ MP ꯑꯍꯨꯝꯅ ꯇꯪꯗꯨ ꯂꯩꯇꯥꯕ ꯃꯅꯤꯄꯨꯔ ꯑꯃ ꯑꯣꯏꯍꯟꯕꯤꯌꯨ ꯍꯥꯏꯕꯁꯤꯅꯤ꯫ ꯃꯁꯤꯅ ꯄꯥꯔꯂꯥꯃꯦꯟꯠ, ꯂꯣꯛ ꯁꯚꯥꯗ ꯃꯅꯤꯄꯨꯔꯒꯤ ꯃꯤꯍꯨꯠꯁꯤꯡ ꯑꯣꯏꯅ ꯍꯧꯖꯤꯛ ꯃꯅꯤꯄꯨꯔꯗ ꯂꯩꯔꯤꯕ ꯈꯨꯗꯣꯡꯆꯥꯗꯕꯁꯤꯡ ꯆꯠꯊꯔꯛꯂꯤꯕ ꯄꯥꯔꯂꯥꯃꯦꯟꯠ ꯁꯦꯁꯟ ꯑꯁꯤꯗ ꯈꯟꯅꯕꯤꯅꯕ ꯄꯨꯈꯠꯄꯤꯗꯨꯅ ꯂꯥꯟꯖꯦꯟꯅꯔꯛꯂꯤꯕ ꯃꯤꯑꯣꯏꯁꯤꯡ ꯑꯁꯤꯒꯤꯗꯃꯛ ꯈꯨꯗꯛꯀꯤ ꯑꯣꯏꯕ ꯁꯦꯀ꯭ꯌꯨꯔꯤꯇꯤꯒꯤ ꯆꯦꯛꯁꯤꯟ ꯊꯧꯔꯥꯡ ꯂꯧꯈꯠꯇꯨꯅ ꯃꯈꯣꯏꯒꯤ ꯂꯩꯐꯝ ꯆꯥꯐꯝ ꯃꯇꯤꯛ ꯆꯥꯅ ꯂꯩꯍꯟꯗꯨꯅ ꯄꯤꯐꯝ ꯊꯣꯛꯄ ꯀꯝꯄꯦꯟꯁꯦꯁꯟ ꯑꯊꯨꯕꯗ ꯄꯤꯊꯣꯛꯄꯤꯌꯨ, ꯈꯨꯗꯛꯇ ꯄꯥꯏꯈꯠꯄ ꯌꯥꯕ ꯊꯕꯛ ꯊꯧꯔꯝꯁꯤꯡ ꯄꯥꯏꯈꯠꯄꯤꯗꯨꯅ ꯃꯅꯤꯄꯨꯔꯗ ꯁꯥꯟꯇꯤ ꯄꯨꯔꯛꯇꯨꯅ ꯍꯥꯟꯅꯒꯤ ꯐꯤꯕꯝꯗ ꯍꯟꯖꯤꯜꯍꯜꯂꯨ ꯍꯥꯏꯅꯁꯨ ꯐꯣꯡꯗꯣꯛꯈꯤ ꯍꯥꯏꯔꯤ꯫ ꯑꯇꯣꯞꯄ ꯄꯥꯎ ꯑꯃꯗꯅ, ꯃꯐꯝ ꯈꯪꯗꯅ ꯂꯩꯔꯛꯈꯤꯕ ꯂꯪꯁꯥꯏ ꯊꯧꯅꯥꯒꯤ ꯃꯦꯝꯕꯔ ꯑꯥꯔꯅꯣꯜ ARꯅ ꯔꯦꯁꯀ꯭ꯌꯨ ꯇꯧꯔꯒ ꯃꯈꯣꯏꯒꯤ ꯀꯦꯝꯞꯇ ꯂꯩꯔꯝꯂꯦ꯫ ꯍꯧꯈꯤꯕ ꯗꯤꯁꯦꯝꯕꯔ 4ꯗ ꯂꯪꯁꯥꯏ ꯊꯧꯅꯥꯒꯤ ꯃꯦꯝꯕꯔ ꯑꯃ ꯊꯤꯕ ꯈꯪꯗꯅ ꯂꯩꯔꯛꯂꯤ꯫ ꯊꯤꯕ ꯈꯪꯗꯅ ꯂꯩꯔꯛꯂꯤꯕ ꯃꯤꯑꯣꯏ ꯑꯁꯤꯒꯤ ꯃꯃꯤꯡ ꯌꯦꯡꯈꯣꯝ ꯑꯥꯔꯅꯣꯜ ꯁꯤꯡꯍ, ꯆꯍꯤ 19, ꯑꯄꯣꯛꯄ ꯌꯦꯡꯈꯣꯝ ꯕꯤꯅꯣꯗꯆꯥꯟ ꯁꯤꯡꯍ, ꯂꯩꯐꯝ ꯀꯛꯆꯤꯡ ꯃꯌꯥꯏ ꯂꯩꯀꯥꯏ ꯍꯣꯜ ꯄꯔꯦꯡꯗꯒꯤꯅꯤ ꯍꯥꯏꯔꯤ꯫ ꯃꯤꯑꯣꯏꯁꯤꯡ ꯑꯁꯤ ꯑꯌꯨꯛ ꯀꯥꯝꯖꯣꯡꯗ ꯂꯩꯕ 10ꯁꯨꯕ ꯁꯦꯛꯇꯔ 8 ꯕꯥꯇꯥꯂꯤꯌꯟꯁ ARꯅ ꯔꯦꯁꯀ꯭ꯌꯨ ꯇꯧꯔꯒ ꯂꯩꯔꯤ ꯍꯥꯏꯕꯒꯤ ꯄꯥꯎ ꯐꯪꯂꯦ꯫ ꯃꯔꯝ ꯑꯗꯨꯅ ꯑꯊꯨꯕ ꯃꯇꯝꯗ ARꯅ ꯊꯥꯗꯣꯛꯄꯤꯔꯛꯇꯨꯅ ꯏꯃꯨꯡ ꯃꯅꯨꯡꯒꯤ ꯃꯤꯑꯣꯏꯁꯤꯡꯅ ꯈꯨꯠꯁꯤꯟꯅꯕꯤꯅꯕ ꯍꯥꯏꯖꯔꯤ ꯍꯥꯏꯅ ꯂꯪꯁꯥꯏ ꯊꯧꯅꯥꯅ ꯀꯛꯆꯤꯡꯒꯤ ꯀꯟꯚꯦꯅꯔ ꯔꯥꯖꯤꯕ ꯈꯦꯇ꯭ꯔꯤꯅ ꯄ꯭ꯔꯦꯁꯇ ꯊꯣꯛꯄ ꯆꯦꯔꯣꯜ ꯑꯃꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯂꯨꯄꯥ ꯂꯥꯈ 15ꯒꯤ ꯗꯤꯃꯥꯟ ꯇꯧꯗꯨꯅ ꯐꯥꯖꯤꯟꯗꯨꯅ ꯊꯝꯂꯝꯕ ꯃꯤꯑꯣꯏ ꯑꯃ ꯄꯨꯂꯤꯁꯅ ꯔꯦꯁꯀ꯭ꯌꯨ ꯇꯧꯕ ꯉꯝꯕꯒ ꯂꯣꯏꯅꯅ ꯀꯤꯗꯅꯦꯞꯇ ꯆꯦꯟꯅꯕꯅꯤ ꯍꯥꯏꯕ ꯃꯤꯑꯣꯏ ꯅꯤꯄꯥꯟ ꯈꯨꯠꯂꯥꯏ ꯀꯌꯥꯒ ꯂꯣꯏꯅꯅ ꯄꯨꯂꯤꯁꯅ ꯐꯣꯠꯈ꯭ꯔꯦ꯫ ꯏꯝꯐꯥꯜ ꯋꯦꯁ ꯗꯤꯁꯇ꯭ꯔꯤꯛ ꯄꯨꯂꯤꯁ ꯑꯃꯗꯤ ꯀꯃꯥꯟꯗꯣꯒꯤ ꯀꯥꯡꯕꯨ ꯑꯃꯅ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯕ ꯌꯨꯝꯅꯥꯝ ꯍꯨꯏꯗ꯭ꯔꯣꯝ ꯃꯈꯥ ꯂꯩꯀꯥꯏꯗ ꯆꯠꯊꯈꯤꯕ ꯀꯣꯝꯕꯤꯡ ꯑꯣꯄꯔꯦꯁꯟꯗ ꯃꯤꯑꯣꯏ ꯅꯤꯄꯥꯟ ꯈꯨꯠꯂꯥꯏꯒ ꯀꯣꯟꯅꯅ ꯐꯒꯠꯄ ꯉꯝꯈꯤꯕꯒ ꯂꯣꯏꯅꯅ ꯈꯨꯠꯂꯥꯏ ꯄꯥꯏꯕꯁꯤꯡ ꯑꯗꯨꯅ ꯅꯣꯡꯃꯩ ꯁꯤꯟꯗꯣꯟꯅ ꯀꯤꯗꯅꯦꯞ ꯇꯧꯗꯨꯅ ꯄꯨꯔꯛꯄ ꯃꯤꯑꯣꯏ ꯈꯔꯁꯨ ꯀꯟꯕ ꯉꯝꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯄꯨꯂꯤꯁꯅ ꯆꯠꯊꯈꯤꯕ ꯑꯣꯄꯔꯦꯁꯟ ꯑꯗꯨꯗ ꯐꯒꯠꯂꯕ ꯃꯤꯑꯣꯏꯁꯤꯡ ꯑꯗꯨꯗꯤ ꯈꯣꯏꯔꯥꯛꯄꯝ ꯔꯥꯖꯦꯟ ꯁꯤꯡꯍ, ꯆꯍꯤ 24, ꯑꯄꯣꯛꯄ ꯂꯩꯈꯤꯗ꯭ꯔꯕ ꯀꯦꯁ ꯊꯣꯏꯕꯤ ꯁꯤꯡꯍ, ꯂꯩꯐꯝ ꯆꯨꯔꯆꯥꯟꯄꯨꯔ ꯈꯨꯒꯥ ꯇꯝꯄꯥꯛ, ꯁꯨꯈꯝ ꯖꯦꯝꯁ ꯁꯤꯡꯍ, ꯆꯍꯤ 23, ꯑꯄꯣꯛꯄ ꯑꯦꯁ ꯆꯥꯎꯊꯣꯏ ꯁꯤꯡꯍ, ꯆꯨꯔꯆꯥꯟꯄꯨꯔ ꯁꯤꯡꯍꯥꯠ, ꯃꯣꯏꯔꯥꯡꯊꯦꯝ ꯑꯃꯔꯖꯤꯠ ꯁꯤꯡꯍ, ꯆꯍꯤ 25, ꯑꯄꯣꯛꯄ ꯑꯦꯝ ꯕꯣꯀꯨꯜ ꯁꯤꯡꯍ, ꯃꯣꯏꯔꯥꯡ ꯇ꯭ꯔꯣꯡꯂꯥꯎꯕꯤ, ꯇꯧꯔꯦꯝ ꯔꯣꯍꯤꯠ ꯁꯤꯡꯍ, ꯆꯍꯤ 23, ꯑꯄꯣꯛꯄ ꯇꯤ ꯅꯥꯎꯁꯥ ꯁꯤꯡꯍ, ꯃꯣꯏꯔꯥꯡ ꯂꯝꯈꯥꯏ, ꯈꯥꯒꯦꯟ ꯄꯥꯏꯕꯝ ꯍꯦꯝꯖꯤꯠ ꯁꯤꯡꯍ, ꯆꯍꯤ 21, ꯑꯄꯣꯛꯄ ꯂꯩꯈꯤꯗ꯭ꯔꯕ ꯀꯦ ꯃꯪꯂꯦꯝ, ꯉꯥꯏꯔꯥꯡꯕꯝ ꯁꯟꯗꯝ ꯔꯣꯃꯦꯟ ꯁꯤꯡꯍ, ꯆꯍꯤ 36, ꯑꯄꯣꯛꯄ ꯑꯦꯁ ꯔꯥꯖꯦꯟ, ꯁꯃꯨꯔꯧ ꯃꯈꯥ ꯂꯩꯀꯥꯏ, ꯈꯥꯉꯦꯝꯕꯝ ꯗꯌꯥꯅꯟꯗ ꯁꯤꯡꯍ, ꯆꯍꯤ 23, ꯑꯄꯣꯛꯄ ꯀꯦꯁ ꯅꯤꯂꯝꯅꯤ, ꯂꯤꯂꯣꯡ ꯍꯧꯔꯩꯃ ꯑꯋꯥꯡ ꯂꯩꯀꯥꯏ ꯑꯃꯗꯤ ꯁꯔꯨꯡꯕꯝ ꯎꯃꯥꯅꯟꯗ, ꯆꯍꯤ 34, ꯑꯄꯣꯛꯄ ꯑꯦꯁ ꯔꯥꯖꯥ ꯀꯧꯏ, ꯂꯩꯐꯝ ꯂꯤꯂꯣꯡ ꯍꯧꯔꯩꯕꯤꯗꯒꯤꯅꯤ ꯍꯥꯏꯔꯤ꯫ ꯄꯥꯎ ꯑꯁꯤꯅ ꯍꯥꯏ, ꯐꯥꯔꯕ ꯃꯤꯑꯣꯏꯁꯤꯡ ꯑꯁꯤꯗꯒꯤ ꯃꯦꯒꯥꯖꯤꯟꯒ ꯀꯣꯟꯅꯕ ꯃꯔꯨ 16 ꯌꯥꯎꯕ ꯘꯥꯇꯛ ꯔꯥꯏꯐꯜ ꯑꯃ, ꯃꯔꯨ 10 ꯌꯥꯎꯕ ꯃꯦꯒꯥꯖꯤꯟꯒ ꯀꯣꯟꯅꯕ AK-47 ꯑꯃ, ꯃꯦꯒꯥꯖꯤꯟꯒ ꯀꯣꯟꯅꯕ ꯃꯔꯨ ꯇꯔꯨꯛ ꯌꯥꯎꯕ .33 ꯄꯤꯁꯇꯣꯜ ꯑꯃ, ꯃꯣꯕꯥꯏꯜ ꯍꯦꯟꯁꯦꯠ 13, ꯁꯃꯨꯔꯥꯏ ꯑꯃ, ꯀꯥꯔ ꯑꯅꯤ ꯐꯒꯠꯄ ꯉꯝꯂꯦ ꯍꯥꯏꯔꯤ꯫ ꯄꯥꯎ ꯑꯁꯤꯅ ꯍꯥꯏ, ꯉꯔꯥꯡ ꯅꯣꯡꯌꯥꯏ ꯃꯇꯨꯡ ꯉꯁꯤ ꯑꯌꯨꯛ ꯑꯉꯟꯕ ꯄꯨꯡ 1ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯉꯥꯏꯈꯣꯡ ꯁꯤꯐꯥꯏꯗꯒꯤ ꯂꯥꯏꯁ꯭ꯔꯝ ꯁ꯭ꯌꯥꯝꯆꯥꯟ ꯁꯤꯡꯍ, ꯆꯍꯤ 44, ꯑꯄꯣꯛꯄ ꯂꯩꯈꯤꯗ꯭ꯔꯕ ꯑꯦꯜ ꯁꯥꯃꯨ ꯁꯤꯡꯍ ꯀꯧꯕ ꯃꯤꯑꯣꯏ ꯑꯃꯅ ꯃꯍꯥꯛꯀꯤ ꯃꯆꯥ ꯂꯥꯏꯁ꯭ꯔꯝ ꯆꯤꯡꯂꯦꯟ ꯁꯤꯡꯍ, ꯆꯍꯤ 22ꯕꯨ ꯍꯧꯈꯤꯕ ꯗꯤꯁꯦꯝꯕꯔ 8ꯒꯤ ꯅꯨꯡꯊꯤꯜ ꯄꯨꯡ 1:30ꯔꯣꯝ ꯇꯥꯕ ꯃꯇꯝꯗ ꯃꯁꯛ ꯈꯪꯗꯕ ꯃꯤꯑꯣꯏꯁꯤꯡꯅ DM College of Science New Block hostel ꯃꯅꯥꯛꯇꯒꯤ ꯅꯣꯡꯃꯩ ꯆꯤꯟꯗꯣꯜꯗ ꯁꯛꯈꯪꯗꯕꯁꯤꯡ ꯑꯗꯨꯅ ꯐꯥꯗꯨꯅ ꯄꯨꯈ꯭ꯔꯦ꯫ ꯂꯣꯏꯅꯅ ꯃꯍꯥꯛꯄꯨ ꯊꯥꯗꯣꯛꯃꯟ ꯑꯣꯏꯅ ꯂꯨꯄꯥ ꯂꯥꯈ 15 ꯄꯤꯅꯕ ꯏꯃꯨꯡ ꯃꯅꯨꯡꯗ ꯁꯛꯈꯪꯗꯕꯁꯤꯡ ꯑꯗꯨꯅ ꯐꯣꯟ ꯇꯧꯔꯛꯇꯨꯅ ꯈꯪꯍꯜꯂꯛꯂꯦ ꯍꯥꯏꯕꯒꯤ ꯄꯥꯎ ꯄꯨꯂꯤꯁꯅ ꯐꯪꯕꯗꯒꯤ ꯉꯁꯤ ꯌꯨꯝꯅꯥꯝ ꯍꯨꯏꯗ꯭ꯔꯣꯝꯗ ꯑꯣꯄꯔꯦꯁꯟ ꯆꯠꯊꯗꯨꯅ ꯃꯤꯑꯣꯏ ꯅꯤꯄꯥꯟ ꯈꯨꯠꯂꯥꯏꯒ ꯀꯣꯟꯅꯅ ꯐꯒꯠꯄ ꯉꯝꯈꯤꯕꯅꯤ꯫ ꯂꯣꯏꯅꯅ ꯃꯈꯣꯏꯅ ꯐꯥꯖꯤꯟꯗꯨꯅ ꯊꯝꯂꯝꯕ ꯃꯤꯑꯣꯏ ꯈꯔꯁꯨ ꯄꯨꯂꯤꯁꯅ ꯔꯦꯁꯀ꯭ꯌꯨ ꯇꯧꯕ ꯉꯝꯈ꯭ꯔꯦ ꯍꯥꯏꯔꯤ꯫ ꯑꯗꯨꯝ ꯑꯣꯏꯅꯃꯛ, ꯔꯦꯁꯀ꯭ꯌꯨ ꯇꯧꯕ ꯉꯝꯂꯕ ꯃꯤꯑꯣꯏꯁꯤꯡ ꯑꯗꯨꯒꯤ ꯃꯃꯤꯡ ꯃꯊꯥ ꯑꯃꯗꯤ ꯂꯩꯐꯝꯅꯆꯤꯡꯕꯗꯤ ꯄ꯭ꯔꯦꯁꯅ ꯐꯪꯕ ꯉꯝꯗ꯭ꯔꯤ ꯍꯥꯏꯔꯤ꯫ ꯑꯇꯣꯞꯄ ꯄꯥꯎ ꯑꯃꯅ, ꯃꯤꯑꯣꯏꯕꯒꯤ ꯍꯛꯀꯤ ꯅꯨꯃꯤꯠꯇ ꯀꯣꯔꯀꯣꯝꯅ ꯃꯤꯌꯥꯝꯗ ꯄꯥꯎꯖꯦꯜ ꯄꯤꯔꯛꯂꯤ꯫ ꯃꯤꯑꯣꯏꯕꯒꯤ ꯍꯛ ꯀꯟꯅꯅꯕꯒꯤ ꯃꯥꯂꯦꯝꯒꯤ ꯑꯣꯏꯅ ꯂꯥꯎꯊꯣꯛ ꯋꯥꯔꯣꯜ Universal Declaration of Human Right ꯄꯤꯈꯤꯕꯒꯤ 75ꯁꯨꯕ ꯀꯨꯝꯑꯣꯟ ꯅꯨꯃꯤꯠꯅ ꯂꯥꯛꯄꯗ ꯏꯟꯗꯤꯌꯥꯒꯤ ꯂꯣꯏꯅꯝ ꯂꯩꯉꯥꯛꯀꯤ ꯃꯤꯑꯣꯠ ꯃꯤꯅꯩꯒꯤ ꯆꯩꯊꯦꯡ ꯐꯪꯃꯤꯟꯅꯔꯤꯕ ꯀꯣꯔꯀꯣꯝꯅ ꯌꯣꯋꯜꯒꯤ ꯏꯀꯥꯏ ꯈꯨꯝꯅꯕ ꯄꯤꯖꯕꯒ ꯂꯣꯏꯅꯅ ꯏꯟꯗꯤꯌꯥꯅ ꯁꯦꯝꯒꯠꯄ ꯀꯨꯀꯤ ꯅꯥꯔꯀꯣ ꯇꯦꯔꯣꯔꯤꯁꯁꯤꯡ ꯅꯤꯡꯊꯤꯅ ꯁꯦꯝ ꯁꯥꯔꯒ ꯆꯠꯊꯔꯛꯄ ꯂꯥꯜꯅ ꯑꯋꯥ ꯆꯩꯊꯦꯡ ꯅꯪꯂꯕ ꯏꯔꯩꯆꯥꯁꯤꯡꯒꯤ ꯑꯋꯥꯕꯗ ꯊꯃꯣꯏ ꯁꯦꯡꯅ ꯁꯔꯨꯛ ꯌꯥꯔꯤ ꯍꯥꯏꯅ ꯀꯣꯔꯀꯣꯝꯒꯤ ꯃꯤꯗꯤꯌꯥ ꯀꯣꯑꯣꯔꯗꯤꯅꯦꯇꯔꯒꯤ ꯊꯧ ꯄꯨꯔꯤꯕ ꯑꯦꯝ ꯁꯛꯍꯦꯟꯅ ꯄ꯭ꯔꯦꯁ ꯊꯣꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯂꯣꯏ ꯂꯩꯉꯥꯛꯇꯒꯤ ꯅꯥꯟꯊꯣꯛꯇꯨꯅ ꯃꯔꯣꯝꯗꯣꯝ ꯂꯦꯞꯆꯅꯕ ꯂꯥꯟꯊꯦꯡꯅꯔꯤꯕ ꯑꯣꯠ ꯅꯩꯕꯤꯔꯕ ꯃꯤꯌꯥꯝ ꯑꯃꯗꯤ ꯃꯤꯑꯣꯏꯕꯒꯤ ꯍꯛ ꯀꯟꯅ ꯆꯪꯁꯤꯜꯂꯤꯕ ꯏꯍꯧꯕꯨꯁꯨ ꯀꯣꯔꯀꯣꯝꯅ ꯁꯧꯒꯠꯆꯔꯤ꯫ ꯂꯣꯏꯅꯅ ꯃꯤꯇꯩꯗꯒꯤ ꯆꯩꯊꯦꯡ ꯐꯪꯃꯤꯟꯅꯔꯤꯕ ꯃꯤꯌꯥꯝ ꯄꯨꯝꯅꯃꯛ ꯆꯞ ꯃꯥꯟꯅꯕ ꯈꯣꯡꯖꯪꯐꯝꯗ ꯂꯩꯃꯤꯟꯅꯗꯨꯅ ꯂꯥꯟꯊꯦꯡꯃꯤꯟꯅꯔꯁꯤ ꯍꯥꯏꯅꯁꯨ ꯄꯥꯎꯖꯦꯜ ꯄꯤꯔꯛꯂꯤ꯫ ꯗꯤꯁꯦꯝꯕꯔ 10 ꯑꯁꯤ ꯃꯥꯂꯦꯝꯒꯤ ꯃꯤꯌꯥꯝꯅ ꯏꯟꯇꯔꯅꯦꯁꯅꯦꯜ ꯍ꯭ꯌꯨꯃꯦꯟ ꯔꯥꯏꯠ ꯗꯦ ꯍꯥꯏꯅ ꯅꯤꯡꯁꯤꯡꯂꯤꯕꯁꯤꯒꯤ ꯋꯥꯍꯟꯊꯣꯛ ꯑꯁꯤ ꯅꯤꯡꯇꯝ ꯂꯥꯟꯊꯦꯡꯅꯔꯤꯕ ꯃꯤꯈꯥ ꯄꯣꯜꯂꯤꯕ ꯈꯨꯟꯅꯥꯏ ꯅꯠꯇ꯭ꯔꯒ ꯂꯝꯗꯝ ꯑꯁꯤꯒꯤ ꯂꯝꯗꯝꯇꯗꯤ ꯌꯥꯝꯅ ꯃꯔꯨ ꯑꯣꯏ꯫ ꯏꯪ ꯀꯨꯝꯖꯥ 1948ꯗ ꯌꯨꯅꯥꯏꯇꯦꯗ ꯅꯦꯁꯟ ꯖꯦꯅꯔꯦꯜ ꯑꯦꯁꯦꯝꯕ꯭ꯂꯤꯅ ꯗꯤꯁꯦꯝꯕꯔ 10 ꯑꯁꯤꯕꯨ ꯍ꯭ꯌꯨꯃꯦꯟ ꯔꯥꯏꯠ ꯗꯦ ꯍꯥꯏꯅ ꯐꯤꯔꯦꯞ ꯄꯤꯈꯤꯕꯅꯤ꯫ ꯌꯨ.ꯑꯦꯟ. ꯖꯦꯅꯔꯦꯜ ꯑꯦꯁꯦꯝꯕ꯭ꯂꯤꯒꯤ 317ꯁꯨꯕ ꯃꯤꯐꯝꯅ ꯗꯤꯁꯦꯝꯕꯔ 4, ꯏꯪ 1950ꯗ ꯃꯄꯨꯡ ꯐꯥꯅ ꯍ꯭ꯌꯨꯃꯦꯟ ꯔꯥꯏꯠ ꯗꯦ ꯑꯁꯤ ꯌꯨ.ꯑꯦꯟ.ꯒꯤ ꯔꯤꯖꯣꯂꯨꯁꯟ 223(5) ꯃꯈꯥꯗ ꯄꯥꯡꯊꯣꯛꯇꯨꯅ ꯂꯥꯛꯈꯤꯕꯅꯤ꯫ ꯃꯅꯤꯡ ꯇꯝꯕ ꯂꯩꯕꯥꯛ ꯑꯃ ꯑꯣꯏꯅ ꯃꯇꯝ ꯁꯥꯡꯅ ꯂꯩꯔꯛꯈꯤꯕ ꯃꯅꯤꯄꯨꯔ ꯀꯪꯂꯩꯄꯥꯛꯅ ꯇꯥꯡꯀꯛ ꯀꯌꯥꯗ ꯂꯥꯜꯒꯤ ꯐꯤꯕꯝꯁꯨ ꯃꯥꯌꯣꯛꯅꯗꯨꯅ ꯂꯥꯛꯂꯤ꯫ ꯏꯔꯩꯆꯥꯁꯤꯡꯒꯤ ꯅꯤꯡꯇꯝꯕꯒꯤ ꯏꯈꯧ ꯂꯥꯡꯕ ꯑꯗꯨꯃꯛꯅ ꯉꯁꯤ ꯐꯥꯎꯕ ꯃꯅꯤꯄꯨꯔ ꯀꯪꯂꯩꯄꯥꯛ ꯑꯁꯤ ꯐꯨꯔꯨꯞ ꯀꯌꯥꯅ ꯄꯨꯟꯅ ꯈꯨꯠꯂꯤꯡꯕ ꯅꯦꯁꯅꯦꯂꯤꯇꯤ ꯑꯃ ꯑꯣꯏꯅ ꯂꯩꯕ ꯉꯝꯂꯤꯕꯅꯤ꯫ ꯅꯤꯡꯇꯝ ꯏꯍꯧ ꯆꯠꯊꯔꯤꯕ ꯃꯅꯤꯄꯨꯔ ꯀꯪꯂꯩꯄꯥꯛ ꯃꯤꯌꯥꯝꯅ ꯑꯋꯥ ꯆꯩꯊꯦꯡ ꯀꯌꯥ, ꯃꯤꯑꯣꯏꯕꯒꯤ ꯍꯛꯆꯥꯡ ꯈꯣꯡꯒꯥꯎꯅꯕꯒꯤ ꯐꯤꯕꯝꯁꯨ ꯃꯥꯌꯣꯛꯅꯗꯨꯅ ꯂꯥꯛꯂꯤ꯫ ꯀꯟꯐ꯭ꯂꯤꯛ ꯁꯤꯆꯨꯋꯦꯁꯟ ꯑꯁꯤꯗ ꯏꯔꯝꯗꯝ ꯃꯅꯤꯄꯨꯔ ꯀꯪꯂꯩꯄꯥꯛꯀꯤ ꯌꯦꯜꯍꯧꯃꯤ ꯑꯩꯈꯣꯏꯅ ꯍꯧꯔꯤꯕ ꯈꯨꯠꯂꯥꯏ ꯄꯥꯏꯕꯒꯤ ꯂꯥꯟꯖꯪ ꯑꯁꯤꯅ ꯃꯥꯂꯦꯝ ꯑꯃꯗꯤ ꯃꯤꯆꯝ ꯑꯃꯗꯤ ꯀꯟꯐ꯭ꯂꯤꯛ ꯑꯁꯤꯗ ꯄꯥꯔꯇꯤ ꯑꯣꯏꯗꯕ ꯅꯟ ꯀꯣꯝꯕꯦꯠꯁꯤꯡꯗ ꯈꯨꯠꯂꯥꯏ ꯊꯥꯗꯕ ꯍꯥꯏꯕ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣ, IHLꯅ ꯄꯤꯕ ꯀꯥꯡꯂꯣꯟ ꯑꯗꯨ ꯉꯥꯛꯅ ꯆꯠꯂꯤ꯫ ꯑꯗꯨꯕꯨ ꯏꯟꯗꯤꯌꯥꯅꯗꯤ IHLꯕꯨ ꯈꯣꯡꯒꯥꯎꯅꯗꯨꯅ ꯃꯤꯆꯝ ꯏꯔꯩꯆꯥꯁꯤꯡꯕꯨ ꯑꯣꯠ ꯅꯩꯕꯤꯔꯤ꯫ ꯃꯥꯂꯦꯝꯒꯤ ꯃꯤꯌꯥꯝꯅ ꯌꯥꯅꯗ꯭ꯔꯕ ꯑꯐꯁꯄꯥ 1958ꯀꯨꯝꯕ ꯑꯃꯨꯕ ꯂꯣ ꯀꯌꯥ ꯊꯝꯖꯤꯟꯗꯨꯅ ꯂꯥꯛꯂꯤ꯫ ꯆꯦꯔꯣꯜ ꯑꯁꯤꯅ ꯍꯥꯏ, ꯍꯟꯗꯛꯀꯤ ꯗꯤꯁꯦꯝꯕꯔ 20, ꯏꯪ 2023ꯒꯤ UNꯅ ꯊꯝꯂꯤꯕ theme "Dignity, Freedom and Justice for All" ꯍꯥꯏꯕꯁꯤꯃꯛ ꯏꯔꯝꯗꯝꯒ ꯌꯥꯝꯅꯃꯛ ꯆꯨꯡꯁꯤꯟꯅꯕ ꯋꯥꯈꯜꯂꯣꯟ ꯑꯃꯅꯤ꯫ ꯃꯅꯤꯄꯨꯔ ꯀꯪꯂꯩꯄꯥꯛꯀꯤ ꯃꯥꯡꯈ꯭ꯔꯕ ꯅꯤꯡꯇꯝꯕ ꯍꯟꯖꯤꯟꯕ ꯍꯥꯏꯕꯁꯤ ꯏꯔꯩꯆꯥ ꯄꯨꯝꯅꯃꯛ ꯐꯟꯗꯥꯃꯦꯟꯇꯦꯜ ꯔꯥꯏꯠꯅꯤ꯫ ꯃꯁꯤꯒꯤꯗꯃꯛ ꯈꯨꯠꯂꯥꯏ ꯄꯥꯏꯕ ꯂꯥꯜꯍꯧ ꯆꯠꯊꯅꯕꯒꯤ ꯑꯌꯥꯕꯁꯨ ꯃꯥꯂꯦꯝꯒꯤ ꯀꯥꯡꯂꯣꯟ ꯑꯣꯏꯔꯤꯕ UN ꯆꯥꯔꯇꯔꯒꯤ ꯆꯦꯞꯇꯔ 1, ꯑꯥꯔꯇꯤꯀꯜ 1, ꯄꯥꯔꯠ 2ꯅ ꯑꯌꯥꯕ ꯄꯤꯔꯤ꯫ UN Declaration on the Rights of Indigenous Peoplesꯀꯤ article 3ꯗ ꯌꯦꯜꯍꯧꯃꯤꯁꯤꯡꯒꯤ ꯅꯤꯡꯇꯝꯕꯒꯤ ꯍꯛ ꯄꯤꯔꯤ꯫ ꯃꯔꯝ ꯑꯗꯨꯅ ꯏꯔꯩꯆꯥꯁꯤꯡꯒꯤ ꯅꯤꯡꯇꯝ ꯏꯍꯧ ꯑꯁꯤꯕꯨ ꯏꯟꯗꯤꯌꯥꯅ ꯅꯝꯊꯕꯒꯤ ꯃꯇꯤꯛ ꯂꯩꯇꯦ꯫ ꯃꯅꯤꯄꯨꯔ ꯀꯪꯂꯩꯄꯥꯛ ꯈꯨꯟꯗꯥꯃꯤꯟꯅꯔꯤꯕ ꯌꯦꯜꯍꯧꯃꯤ ꯐꯨꯔꯨꯞꯁꯤꯡꯅ ꯂꯤꯡꯖꯦꯜ ꯃꯥꯟꯅꯅ ꯂꯦꯞꯂꯕꯗꯤ ꯅꯤꯡꯇꯝ ꯏꯍꯧꯅ ꯑꯇꯦꯟꯕ ꯃꯇꯝꯗ ꯃꯪꯐꯥꯎꯅꯕ ꯍꯥꯏꯕꯁꯤꯗꯤ ꯁꯣꯏꯗ꯭ꯔꯕꯅꯤ꯫ ꯃꯊꯪ ꯃꯊꯪ ꯁ꯭ꯄꯦꯁꯦꯜ ꯀꯟꯇꯦꯟ ꯑꯃ ꯑꯣꯏꯅ ꯃꯌꯥꯝꯗ ꯊꯝꯖꯒꯦ꯫ ꯉꯁꯤꯒꯤ ꯍꯨꯌꯦꯟ ꯂꯥꯟꯄꯥꯎ ꯄꯥꯎꯆꯦꯒꯤ ꯃꯉꯥꯁꯨꯕ ꯂꯩꯃꯥꯏꯗꯒꯤ ꯂꯧꯈꯠꯆꯔꯀꯥꯟꯗ ꯏꯗꯤꯇꯔꯗ ꯊꯥꯔꯛꯄ ꯋꯥꯀꯠ, ꯃꯤꯌꯥꯝꯒꯤ ꯈꯣꯜꯂꯥꯎ, ꯄꯥꯎꯗꯝ ꯑꯃꯁꯨꯡ ꯑꯇꯩ ꯑꯇꯩ ꯃꯌꯥꯝꯗ ꯊꯝꯖꯒꯦ꯫ ꯁꯦꯄꯔꯦꯠ ꯑꯦꯗꯃꯤꯅꯤꯁꯇ꯭ꯔꯦꯁꯟ ꯇꯥꯜꯂꯝꯕꯗꯒꯤ ꯅꯤꯕꯗ ꯑꯣꯏꯅ ꯑꯣꯟꯊꯣꯔꯛꯀꯗꯧꯔꯤꯕ꯭ꯔꯥ? ꯏꯀꯥꯏ ꯈꯨꯝꯅꯖꯔꯤꯕꯤ ꯏꯗꯤꯇꯔ, ꯂꯥꯟꯒꯤ ꯃꯌꯣꯟ, ꯃꯑꯣꯡ, ꯃꯈꯜ ꯃꯈꯥ ꯀꯌꯥꯒꯤ ꯂꯥꯂꯣꯡ ꯀꯨꯀꯤ ꯅꯥꯔꯀꯣ ꯇꯦꯔꯣꯔꯤꯁꯅ ꯍꯣꯡ ꯍꯣꯡꯗꯨꯅ ꯉꯁꯤ ꯉꯁꯤꯃꯛ ꯆꯠꯊꯔꯤ꯫ ꯆꯠꯊꯈꯤꯒꯅꯤ ꯃꯈꯣꯏꯅ ꯍꯧꯕ ꯂꯥꯟꯁꯤ꯫ ꯃꯤꯇꯩꯁꯤꯡꯅ ꯃꯈꯣꯏꯒꯤ ꯂꯥꯟ ꯊꯥ ꯑꯁꯤꯗ ꯂꯦꯞꯂꯒꯅꯤ ꯍꯥꯏꯅ ꯄ꯭ꯔꯤꯖꯨꯝ ꯇꯧꯕ ꯌꯥꯔꯣꯏ꯫ ꯇꯧꯕꯇꯕꯨ ꯃꯤꯇꯩ ꯃꯤꯌꯥꯝꯗ ꯐ꯭ꯔꯤ ꯍꯦꯟ ꯄꯤꯕꯤꯕ ꯉꯝꯕ ꯂꯩꯕꯥꯛ ꯅꯨꯡꯁꯤꯕ ꯑꯉꯝꯕ ꯊꯣꯛꯂꯛꯇ꯭ꯔꯤꯕ ꯃꯈꯩ ꯀꯨꯀꯤ ꯃꯤꯇꯩ ꯂꯥꯟ ꯂꯦꯞꯈꯤꯔꯣꯏ꯫ ꯀꯨꯀꯤ ꯅꯥꯔꯀꯣ ꯇꯦꯔꯣꯔꯤꯁꯁꯤꯡꯅ ꯃꯨꯟꯅ ꯈꯪꯏ ꯃꯗꯨꯗꯤ ꯏꯟꯗꯤꯌꯥ ꯒꯚꯔꯟꯃꯦꯟꯠꯅ ꯊꯥꯔꯛꯂꯤꯕ ꯁꯦꯟꯇ꯭ꯔꯦꯜ ꯐꯣꯔꯁꯁꯤꯡꯁꯤꯗꯤ ꯃꯥꯏꯅꯣꯔꯤꯇꯤ ꯀꯨꯀꯤ ꯅꯥꯔꯀꯣ ꯇꯦꯔꯣꯔꯤꯁꯁꯤꯡꯕꯨ ꯑꯁꯣꯏ ꯑꯉꯥꯝ ꯊꯣꯛꯇꯅꯕ ꯉꯥꯛꯎ ꯍꯥꯏꯅ ꯊꯥꯔꯛꯄꯅꯤ ꯍꯥꯏꯕꯁꯤ ꯀꯨꯀꯤ ꯃꯤꯔꯩ ꯍꯥꯠꯁꯤꯡꯅ ꯅꯤꯡꯊꯤꯅ ꯈꯪꯏ꯫ ꯃꯇꯥꯡꯁꯤꯗꯅꯤ ꯁꯤꯡꯉꯤꯗꯀꯣ ꯑꯄꯪ ꯍꯥꯏꯔꯤꯁꯦ꯫ ꯃꯅꯤꯄꯨꯔ ꯒꯚꯔꯟꯃꯦꯟꯠꯅ ꯌꯥꯔꯒꯗꯤ ꯏꯟꯗꯤꯌꯟ ꯑꯦꯌꯔ ꯐꯣꯔꯁꯀꯤ ꯑꯦꯌꯔꯀ꯭ꯔꯥꯐ ꯑꯃꯗꯤ ꯆꯣꯄꯔ ꯁꯤꯖꯤꯟꯅꯔꯒ ꯄꯣꯄꯤ ꯄꯥꯝꯕꯤ ꯂꯣꯏꯅ ꯃꯥꯡꯍꯟꯒꯦ ꯍꯥꯏꯔꯛꯄ ꯁ꯭ꯔꯤ ꯔꯥꯖꯅꯥꯊꯀꯤ ꯋꯥꯍꯩꯁꯤꯡꯗꯨ ꯑꯔꯦꯝꯕꯗ ꯇꯥꯍꯜꯂꯒꯗ꯭ꯔꯥ ꯍꯥꯏꯕꯁꯤ ꯈꯜꯂꯨꯕꯗ ꯋꯥꯗꯕ ꯉꯝꯗꯦ ꯑꯃꯗꯤ ꯅꯨꯡꯅꯥꯡꯕ ꯐꯥꯎꯏ꯫ ꯑꯃꯔꯣꯝꯗꯁꯨ ꯃꯅꯤꯄꯨꯔꯕꯨ ꯌꯧꯔꯛꯂꯕꯗꯤ CBI ꯐꯥꯎꯕ ꯈꯣꯏ ꯍꯥꯏꯅꯕ ꯑꯃꯁꯨ ꯂꯩ꯫ ꯀꯔꯝꯕ ꯃꯅꯤꯄꯨꯔꯒꯤ ꯇꯣꯞ ꯇꯣꯞꯄ ꯏꯆꯦꯜꯅꯣ ꯈꯟꯅꯕ ꯉꯝꯗꯦ꯫ ꯀꯜꯂꯣꯗꯅ ꯍꯥꯏꯔꯒꯁꯨ ꯀꯟꯗꯕ, ꯁꯣꯜꯂꯣꯗꯅ ꯍꯥꯏꯔꯒꯁꯨ ꯁꯣꯟꯗꯕ, ꯃꯔꯛ ꯁꯔꯛ ꯂꯧꯁꯤꯠꯇ ꯈꯖꯅꯥ ꯊꯤꯕꯒꯤ ꯈꯣꯡꯐꯝ ꯑꯃꯗ ꯂꯩꯕꯒꯨꯝ ꯃꯤꯌꯥꯝ ꯑꯩꯈꯣꯏꯁꯦ ꯀꯥꯔꯣꯡ ꯆꯥꯛ ꯌꯨꯡꯕꯒꯤ ꯐꯤꯕꯝꯗ ꯍꯧꯖꯤꯛ ꯍꯧꯖꯤꯛ ꯍꯤꯡꯂꯤ꯫ ꯇꯥꯕꯤꯕ꯭ꯔꯥ ꯇꯥꯕꯤꯗꯕ꯭ꯔꯥ, ꯃꯤꯌꯥꯝꯅ ꯂꯥꯎꯖꯔꯤꯕ ꯈꯣꯜꯂꯥꯎ ꯃꯌꯨꯝ ꯃꯌꯨꯝꯗ ꯍꯟꯖꯤꯟꯗꯨꯅ ꯅꯦꯅꯥ ꯇꯥꯅ ꯇꯪꯗꯨ ꯂꯩꯇꯥꯅ ꯂꯩꯍꯟꯕꯤꯔꯣ, ꯌꯨꯝꯗ ꯆꯪꯖꯗꯨꯅ ꯂꯩꯕ ꯐꯪꯍꯟꯕꯤꯔꯣ꯫ ꯇꯝꯄꯥꯛꯇ ꯀꯨꯀꯤꯁꯤꯡꯒꯤ ꯃꯌꯨꯝ ꯆꯦꯛꯁꯤꯟꯅ ꯉꯥꯛ ꯁꯦꯜꯂꯤꯕ ꯑꯁꯤꯒꯨꯝ ꯑꯩꯈꯣꯏꯒꯤ ꯃꯤꯇꯩꯁꯤꯡꯒꯤ ꯌꯨꯝꯁꯤꯡꯕꯨ ꯄꯨꯛꯆꯦꯜ ꯁꯦꯡꯅ ꯉꯥꯛꯄꯤꯗꯨꯅ ꯌꯨꯝꯗ ꯂꯩꯖꯔꯒꯦ ꯍꯥꯏꯕ ꯈꯣꯜꯂꯥꯎ ꯑꯗꯨꯕꯨ ꯄꯥꯜꯂꯤꯕ ꯂꯩꯉꯥꯛ ꯑꯁꯤꯒꯤ ꯈꯣꯡꯆꯠ ꯑꯁꯤꯗꯤ ꯂꯩꯈꯣꯝꯗ ꯈꯨꯎ ꯃꯊꯛ ꯍꯦꯟꯊꯅ ꯐꯨꯝꯂꯝꯕ ꯂꯩꯈꯣꯝꯗ ꯆꯠꯄꯒ ꯆꯞ ꯃꯥꯟꯅꯕꯒꯨꯝ ꯃꯉꯝ ꯏꯁꯥꯟ ꯁꯥꯟꯅꯕꯒꯨꯝ ꯇꯧꯔꯤ꯫ ꯃꯍꯩꯔꯣꯏ ꯑꯅꯤ ꯍꯦꯃꯟꯖꯤꯠ ꯑꯃꯗꯤ ꯅꯤꯡꯊꯣꯏꯉꯥꯝꯕꯤ ꯍꯥꯠꯄꯗ ꯆꯦꯟꯅꯕ ꯃꯤꯑꯣꯏ NIAꯅ ꯐꯥꯔꯦ ꯍꯥꯏꯈ꯭ꯔꯤꯕꯁꯦ ꯐꯅ ꯀꯨꯏꯁꯤꯜꯂꯛꯂꯦ꯫ ꯑꯗꯨꯕꯨ ꯃꯍꯩꯔꯣꯏ ꯑꯅꯤꯗꯨꯒꯤ ꯃꯁꯥꯗꯤ ꯍꯧꯖꯤꯛ ꯐꯥꯎꯕ ꯃꯔꯤ ꯃꯈꯣꯡ ꯈꯪꯗꯅ ꯂꯩꯔꯤ꯫ ꯀꯌꯥꯝ ꯀꯨꯏꯅ ꯆꯠꯊꯒꯗꯧꯔꯤꯕꯅꯣ ꯏꯟꯇꯔꯣꯒꯦꯁꯟꯅꯣ ꯈꯪꯕ ꯉꯝꯗ꯭ꯔꯤ꯫ ꯑꯁꯨꯝ ꯇꯧꯅ ꯊꯤꯕ ꯈꯪꯗꯅ ꯃꯌꯨꯝꯗ ꯍꯟꯖꯤꯜꯂꯛꯈꯤꯗ꯭ꯔꯕ ꯃꯤꯑꯣꯏ ꯀꯌꯥ ꯑꯃꯁꯨ ꯂꯩꯔꯤꯕꯅꯤ꯫ ꯃꯔꯛꯁꯤꯗ ꯆꯍꯤ ꯅꯧꯔꯤꯕ ꯅꯨꯄꯥ ꯃꯆꯥ ꯑꯅꯤ ꯑꯕꯤꯅꯥꯁ ꯑꯃꯁꯨꯡ ꯑꯦꯟꯊꯣꯅꯤꯁꯨ ꯃꯐꯝ ꯈꯪꯗꯅ ꯉꯁꯤ ꯐꯥꯎꯕ ꯂꯩꯔꯤ꯫ ꯃꯌꯨꯝꯒꯤ ꯃꯤꯁꯤꯡꯅ ꯀꯔꯝ ꯈꯪꯂꯝꯒꯗꯕ ꯈꯜꯂꯨꯕꯗ ꯑꯋꯥꯕꯒꯤ ꯃꯁꯛ ꯉꯥꯛꯇ ꯑꯣꯏꯔꯤ꯫ ꯀꯨꯀꯤ ꯇꯦꯔꯣꯔꯤꯁꯁꯤꯡꯅ ꯅꯕꯦꯝꯕꯔ ꯊꯥꯗꯒꯤ ꯂꯥꯟ ꯑꯃꯨꯛ ꯍꯧꯔꯛꯀꯅꯤ ꯍꯥꯏꯈꯤꯕꯗꯨꯒ ꯏꯔꯣꯏꯅꯅ ꯀꯥꯡꯆꯨꯞ ꯑꯃꯗꯤ ꯀꯥꯡꯇ꯭ꯔꯨꯛꯀꯤ ꯃꯐꯝ ꯀꯌꯥꯗ ꯕꯣꯝ ꯑꯃꯗꯤ ꯁꯛꯇꯤ ꯂꯩꯔꯕ ꯈꯨꯠꯂꯥꯏ ꯁꯤꯖꯤꯟꯅꯗꯨꯅ ꯃꯤꯇꯩꯗ ꯂꯥꯟ ꯇꯥꯕ ꯑꯃꯨꯛ ꯍꯧꯔꯛꯈꯤ꯫ ꯀꯨꯀꯤ ꯇꯦꯔꯣꯔꯤꯁꯁꯤꯡꯅ ꯈꯣꯡꯐꯝ ꯁꯦꯝ ꯁꯦꯝꯗꯨꯅ ꯂꯥꯟ ꯃꯈꯥ ꯆꯠꯊꯔꯤ꯫ ꯀꯨꯀꯤ MLA minister 10ꯗꯨꯗꯤ ꯑꯆꯦꯠꯄ ꯐꯤꯔꯦꯞꯀ ꯂꯣꯏꯅꯅ ꯅꯥꯔꯀꯣ ꯀꯨꯀꯤ ꯇꯦꯔꯣꯔꯤꯁꯀꯤ ꯃꯥꯏꯀꯩꯗ ꯈꯣꯡꯐꯝ ꯆꯦꯠꯅ ꯂꯦꯞꯃꯤꯟꯅꯗꯨꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤ꯫ ꯃꯅꯤꯄꯨꯔ ꯒꯣꯚꯔꯟꯃꯦꯟꯠꯀꯤ ꯀꯨꯀꯤ ꯅꯠꯇꯕ MLAꯁꯤꯡꯗꯨ ꯏꯂꯤꯒꯦꯜ ꯏꯃꯤꯒ꯭ꯔꯦꯟꯠꯁꯤꯡ, ꯅꯥꯔꯀꯣ ꯇꯦꯔꯣꯔꯤꯁ ꯀꯨꯀꯤꯁꯤꯡꯅ ꯎꯁꯤꯠꯇꯦ꯫ ꯁꯦꯟꯇ꯭ꯔꯦꯜ ꯒꯣꯚꯔꯟꯃꯦꯟꯠ ꯐꯥꯎꯕ ꯃꯋꯥ ꯂꯧꯕꯤꯗꯦ꯫ ꯃꯔꯝ ꯃꯌꯥꯝꯁꯤꯡ ꯑꯁꯤꯅ ꯑꯣꯏꯔꯝꯒꯗ꯭ꯔꯥ ꯑꯩꯈꯣꯏꯒꯤ ꯄ꯭ꯔꯥꯏꯝ ꯃꯤꯅꯤꯁꯇꯔ ꯐꯥꯎꯕꯅ ꯀꯥꯟꯅꯔꯣꯏ ꯈꯪꯕꯅꯔ ꯀꯩꯅꯣ ꯋꯥ ꯃꯆꯦꯠ ꯑꯃꯠꯇ ꯀꯥꯡꯊꯣꯔꯛꯇ꯭ꯔꯤꯕꯁꯤ? ꯀꯨꯀꯤ ꯅꯥꯔꯀꯣ ꯇꯦꯔꯣꯔꯤꯁꯁꯤꯡꯁꯦ ꯑꯃꯅ ꯑꯃꯒꯤ ꯋꯥꯁꯤ ꯏꯪꯒꯤꯠꯇ ꯈꯪꯅꯩ ꯑꯗꯨꯅꯅꯤ꯫ ꯀꯨꯀꯤ ꯅꯨꯄꯤ ꯃꯌꯥꯝ ꯑꯃ ꯑꯁꯥꯝ ꯔꯥꯏꯐꯜꯁꯀꯤ ꯒꯦꯠꯇ ꯊꯣꯝꯖꯤꯜꯂꯝꯕꯗꯨ ꯈꯨꯕꯥꯛ ꯑꯅꯤꯔꯛꯀꯤ ꯃꯈꯣꯜ ꯇꯥꯕꯗ ꯂꯣꯏꯅ ꯀꯥꯏꯗꯨꯅ ꯆꯦꯟꯅꯈꯤꯕꯗꯨ꯫ ꯑꯗꯨ ꯀꯨꯀꯤ ꯂꯣꯏꯅ ꯐꯠꯇꯕ ꯅꯠꯇꯦ, ꯑꯗꯨꯕꯨ ꯑꯐꯕ ꯃꯁꯤꯡ ꯌꯥꯝꯗꯦ꯫ ꯃꯃꯩ ꯊꯪꯗꯗꯤ ꯀꯨꯀꯤ ꯃꯤꯔꯩꯍꯥꯠꯁꯤꯡꯅ ꯑꯁꯨꯝ ꯁꯣꯟ ꯇꯩꯁꯤꯟꯅꯔꯒ ꯑꯁꯨꯝꯅ ꯍꯥꯏꯔꯛꯄ ꯌꯥꯔꯤꯕꯖꯥꯠꯅꯤ꯫ ꯇꯥꯟꯖꯔꯔꯣꯏ, ꯅꯤꯖꯔꯒꯦ ꯁꯦꯄꯔꯦꯠꯇꯣ꯫ ꯑꯔꯣꯏꯕꯗ ꯍꯥꯏꯖꯅꯤꯡꯕꯗꯤ, ꯄꯨꯟꯁꯤꯟꯅꯔꯁꯤ ꯌꯦꯜꯍꯧꯃꯤꯁꯤꯡ, ꯑꯄꯨꯟꯕꯅ ꯄꯥꯡꯒꯜ ꯁꯦꯝꯂꯁꯤ, ꯃꯥꯡꯖꯤꯜ ꯊꯥꯔꯤꯕꯁꯤꯡ ꯇꯨꯕꯨꯝ ꯅꯥꯝꯃ ꯐꯥꯎꯕ ꯇꯦꯛꯇꯕ ꯑꯣꯏꯕꯤꯌꯨ꯫ ꯏꯃꯥ ꯂꯩꯕꯥꯛ ꯃꯅꯤꯄꯨꯔꯅ ꯌꯥꯏꯐꯔꯦ꯫ ꯑꯗꯣꯝꯒꯤ ꯈꯨꯝꯕꯣꯡꯃꯌꯨꯝ ꯕꯦꯃꯣꯂꯥ ꯇꯦꯔꯥ꯫ ꯑꯃꯔꯣꯝꯗꯅ, ꯀꯨꯀꯤꯒꯤ ꯂꯥꯜꯍꯧ ꯃꯇꯝ ꯆꯨꯞꯄꯒꯤ ꯑꯣꯏꯅ ꯂꯣꯏꯁꯤꯟꯅꯅꯕ ꯈꯣꯡꯊꯥꯡ ꯈꯔ꯫ ꯏꯀꯥꯏ ꯈꯨꯝꯅꯖꯔꯤꯕ ꯏꯗꯤꯇꯔ, ꯃꯦ 3, ꯏꯪ 2023ꯗꯒꯤ ꯀꯨꯀꯤꯒꯤ ꯂꯥꯜꯍꯧ ꯆꯠꯊꯔꯛꯈꯤꯕꯁꯤ ꯆꯍꯤ 20-30ꯒꯤ ꯃꯃꯥꯡꯗꯒꯤ ꯈꯨꯖꯤꯜ ꯊꯧꯔꯥꯡ ꯇꯧꯔꯛꯂꯝꯂꯒꯅꯤ ꯍꯥꯏꯕ ꯌꯥꯏ꯫ ꯃꯤꯇꯩ ꯃꯩꯇꯩ ꯃꯆꯥꯁꯤꯡꯒ ꯆꯥꯡꯗꯝꯅꯕꯗ ꯀꯨꯀꯤ ꯃꯆꯥꯁꯤꯡ ꯃꯍꯩ ꯃꯁꯤꯡ ꯍꯩꯕꯒꯤ ꯆꯥꯡ ꯅꯦꯝꯂꯕꯁꯨ ꯁꯤꯗꯨꯜ ꯇ꯭ꯔꯥꯏꯕꯅꯤ ꯍꯥꯏꯅ ꯃꯈꯣꯏꯕꯨ ꯁꯛ ꯈꯪꯅꯕꯅ IAS ꯑꯃꯗꯤ IPS officer ꯑꯣꯏꯈ꯭ꯔꯕ ꯀꯨꯀꯤꯒꯤ ꯀꯥꯡꯂꯨꯞꯇ ꯆꯟꯕꯅꯤ ꯍꯥꯏꯖꯕ ꯃꯈꯣꯏ ꯈꯔꯅ ꯑꯔꯣꯟꯕ ꯄꯥꯟꯗꯝ ꯑꯃꯒꯤ ꯃꯈꯥꯗ ꯂꯣꯟꯅ ꯃꯈꯣꯏ ꯃꯁꯦꯜ ꯃꯥꯟꯅꯔꯒ ꯍꯣꯠꯅꯔꯛꯈꯤꯕꯒꯤ ꯃꯍꯩꯅꯤ꯫ ꯃꯁꯥꯒꯤ ꯍꯧꯔꯛꯐꯝ ꯂꯩꯖꯗꯦ ꯍꯥꯏꯅꯕ ꯀꯨꯀꯤꯁꯤꯡꯅ ꯀꯪꯂꯩꯄꯥꯛ ꯃꯅꯤꯄꯨꯔꯒꯤ ꯆꯤꯡꯁꯥꯡ ꯀꯌꯥꯗ ꯈꯨꯜ ꯃꯆꯥ ꯃꯆꯥ ꯁꯦꯝꯂꯒ ꯈꯨꯜꯒꯤ ꯅꯤꯡꯊꯧ ꯈꯨꯂꯥꯛꯄ ꯍꯥꯏꯅ ꯃꯈꯣꯏꯅ ꯍꯦꯛꯇ ꯍꯥꯏꯖꯤꯟꯖꯔꯒ ꯑꯇꯦꯟꯕ ꯃꯇꯝꯒꯤ ꯃꯅꯨꯡꯗ ꯂꯨꯄꯥ ꯀ꯭ꯔꯣꯔ ꯀ꯭ꯔꯣꯔ ꯐꯪꯕ ꯌꯥꯕ ꯃꯤꯑꯣꯏꯕ ꯈꯨꯟꯅꯥꯏꯒꯤ ꯃꯥꯡꯍꯟꯕ ꯉꯝꯕ ꯐꯠꯇ꯭ꯔꯕ ꯄꯣꯄꯤ ꯄꯥꯝꯕꯤꯁꯤꯡ ꯆꯤꯡꯅꯨꯡ ꯃꯅꯨꯡꯗ ꯄꯥꯛꯇꯛꯅꯅ ꯊꯥꯔꯒ ꯆꯍꯤ ꯀꯌꯥ ꯂꯣꯠꯅ ꯂꯣꯟꯅ ꯑꯆꯧꯕ ꯁꯦꯟꯖꯥꯎ ꯇꯥꯟꯗꯨꯅ ꯂꯥꯛꯂꯒ ꯁꯦꯜꯅ ꯈꯣꯡꯁꯥꯕ ꯍꯥꯏꯕꯗꯨ ꯇꯧꯔꯒ ꯏꯟꯗꯤꯌꯥꯒꯤ ꯃꯤꯑꯣꯏ ꯀꯌꯥꯒ ꯑꯔꯣꯟꯕ ꯂꯝꯕꯤꯗ ꯗ꯭ꯔꯒꯁꯤꯡ ꯄꯨꯊꯣꯛ ꯄꯨꯁꯤꯟ ꯇꯧꯗꯨꯅ ꯑꯆꯧꯕ ꯂꯂꯣꯟ ꯏꯇꯤꯛ ꯇꯧꯃꯤꯟꯅꯗꯨꯅ ꯂꯥꯛꯈ꯭ꯔꯕꯅꯤ꯫ ꯃꯗꯨꯗꯒꯤ ꯐꯪꯂꯛꯄ ꯑꯆꯧꯕ ꯁꯦꯟꯐꯝꯁꯤꯡꯗꯨꯒꯤ ꯁꯔꯨꯛ ꯀꯌꯥ ꯃꯔꯨꯝꯅ ꯃꯥꯂꯦꯝꯒꯤ ꯆꯥꯎꯈꯠꯂꯕ ꯂꯩꯕꯥꯛ ꯀꯌꯥꯅ ꯁꯥꯕ ꯑꯐꯕ ꯃꯈꯜꯒꯤ ꯈꯨꯠꯁꯨ ꯈꯨꯠꯂꯥꯏ ꯂꯩꯁꯤꯟꯗꯨꯅ ꯊꯝꯂꯛꯈ꯭ꯔꯕꯅꯤ꯫ ꯍꯟꯗꯛꯇ ꯁ꯭ꯇꯦꯠꯁꯤꯒꯤ ꯂꯩꯉꯥꯛ ꯃꯄꯨꯔꯦꯜ ꯑꯣꯏꯔꯤꯕ ꯅꯣꯡꯊꯣꯝꯕꯝ ꯕꯤꯔꯦꯟꯅ ꯋꯥꯔ ꯑꯣꯟ ꯗ꯭ꯔꯒ ꯀꯦꯝꯄꯦꯟ ꯈꯪꯍꯧꯗꯅ ꯄꯥꯏꯈꯠꯂꯛꯄ ꯍꯧꯔꯛꯄꯗꯒꯤ ꯀꯨꯀꯤꯁꯤꯡꯅ ꯑꯆꯧꯕ ꯁꯥꯐꯨ ꯑꯃ ꯄꯤꯔꯛꯄꯗꯒꯤ ꯁꯥꯎꯔꯛꯄꯅꯤ꯫ ꯀꯨꯀꯤ ꯃꯈꯣꯏꯁꯨ ꯈꯪꯂꯝꯒꯅꯤ, ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕ ꯊꯧꯗꯣꯛꯁꯤ ꯅꯣꯡꯃꯗꯤ ꯁꯣꯏꯗꯅ ꯊꯣꯛꯀꯅꯤ꯫ ꯃꯗꯨꯒꯤ ꯃꯌꯦꯛ ꯂꯥꯔꯕ ꯈꯨꯗꯝꯗꯤ ꯃꯦ 3, ꯏꯪ 2023ꯒꯤ ꯃꯃꯥꯡ ꯊꯥ ꯅꯨꯃꯤꯠ ꯈꯔꯒꯤ ꯃꯃꯥꯡꯗꯒꯤ IAS, IPS, ꯑꯇꯩ ꯔꯦꯡꯛ ꯑꯦꯟ ꯐꯥꯏꯜꯒꯤ ꯂꯩꯉꯥꯛꯀꯤ ꯊꯕꯛ ꯇꯧꯕꯁꯤꯡ ꯃꯊꯧ ꯂꯦꯞꯅꯕ ꯁꯨꯇꯤ ꯍꯥꯟꯅ ꯂꯧꯊꯣꯛꯂꯒ ꯇꯝꯄꯥꯛꯇ ꯈꯨꯟꯗꯥ ꯂꯩꯇꯥꯗꯨꯅ ꯅꯨꯡꯉꯥꯏꯅ ꯂꯩꯔꯝꯕ ꯀꯨꯀꯤ ꯐꯨꯔꯨꯞ ꯃꯈꯩ ꯐꯥꯎꯕ ꯂꯣꯏꯅ ꯄꯥꯎ ꯐꯥꯎꯅꯔꯒ ꯀꯨꯀꯤꯅ ꯈꯨꯠꯅꯤꯡꯕ ꯃꯐꯝꯁꯤꯡꯗ ꯇꯥꯁꯤꯟꯅꯗꯨꯅ ꯂꯩꯅꯈꯤꯕꯗꯨꯅꯤ꯫ ꯍꯥꯏꯔꯤꯕ ꯊꯧꯔꯥꯡꯁꯤꯡꯁꯤ ꯂꯣꯏꯔꯕ ꯃꯇꯨꯡꯗ ꯃꯈꯣꯏꯅ ꯄꯨꯊꯣꯛꯆꯕ ꯗ꯭ꯔꯒꯁꯤꯡꯗꯨ ꯄꯤꯖꯕ ꯌꯥꯕ ꯀꯨꯀꯤ ꯅꯍꯥꯁꯤꯡꯗ ꯄꯤꯖꯕꯒ ꯂꯣꯏꯅꯅ ꯊꯥꯒꯤ ꯑꯣꯏꯅ ꯁꯦꯟꯐꯝ ꯈꯔꯁꯨ ꯄꯤꯔꯒ ꯃꯤꯔꯦꯞ ꯃꯤꯈꯜ ꯊꯦꯡꯅꯔꯒ ꯃꯈꯣꯏꯒꯤ ꯂꯨꯆꯤꯡꯕ ꯁꯥꯕꯁꯤꯡꯅ ꯃꯤꯇꯩ ꯃꯩꯇꯩꯁꯤꯡꯒꯤ ꯃꯊꯛꯇ ꯂꯥꯜꯍꯧꯅꯕ ꯏꯟꯁꯤꯟꯕꯅꯤ ꯍꯥꯏꯕꯁꯤ ꯃꯤꯌꯥꯝꯅ ꯏꯈꯪ ꯈꯪꯅꯔꯕ ꯋꯥꯐꯝꯅꯤ꯫ ꯐꯠꯇꯕꯒꯤ ꯃꯍꯩꯗꯤ ꯐꯠꯇꯕꯅ ꯑꯣꯏꯒꯗꯕꯅꯤ꯫ ꯃꯤꯆꯝ ꯃꯤꯌꯥꯝ ꯀꯌꯥꯒꯤ ꯑꯁꯤꯕ ꯀꯌꯥ ꯇꯥꯍꯜꯂꯒ ꯑꯌꯥꯝꯕꯅ ꯂꯥꯟꯖꯦꯟꯅꯗꯨꯅ ꯑꯋꯥꯕ ꯈꯥꯡꯐꯝ ꯔꯤꯂꯤꯐ ꯀꯦꯝꯞꯇ ꯁꯩꯗꯥꯡꯐꯝ ꯂꯧꯗꯨꯅ ꯋꯥꯅ ꯄꯨꯟꯁꯤ ꯂꯦꯜꯍꯜꯂꯤꯕꯁꯤꯅꯤ꯫ ꯃꯤꯌꯣꯛ ꯃꯤꯆꯥꯟ ꯐꯕ ꯃꯤꯇꯩ ꯃꯩꯇꯩꯅ ꯍꯥꯏꯅꯕ ꯍꯨꯏꯅꯥꯎ ꯃꯆꯥ ꯂꯨꯅ ꯆꯥꯟꯅ ꯇꯧꯔꯒ ꯂꯩꯇꯣꯜ ꯂꯦꯛꯏ ꯍꯥꯏꯕꯒꯤ ꯃꯑꯣꯡꯗ ꯀꯨꯀꯤꯁꯤꯡꯅ ꯍꯟꯗꯛ ꯃꯦ 3, ꯏꯪ 2023ꯗꯒꯤ ꯀꯩꯍꯧꯔꯛꯂꯤꯕꯁꯤ ꯃꯇꯝ ꯆꯨꯞꯄꯒꯤ ꯑꯣꯏꯅ ꯃꯃꯨ ꯌꯩꯊꯦꯛꯅꯕ ꯃꯈꯥꯒꯤ ꯈꯣꯡꯊꯥꯡ ꯈꯔꯁꯤ ꯑꯊꯨꯕꯗ ꯃꯤꯇꯩ ꯃꯩꯇꯩ ꯑꯩꯈꯣꯏꯅ ꯑꯃꯠꯇ ꯑꯣꯏꯅ ꯄꯨꯟꯁꯤꯟꯗꯨꯅ ꯂꯧꯈꯠꯄꯒꯤ ꯃꯊꯧ ꯇꯥꯔꯤ꯫ ꯃꯤꯔꯛ ꯃꯤꯈꯜꯗ ꯀꯥꯔꯛꯄꯁꯤꯡ, ꯈꯨꯟꯅꯥꯏꯒꯤ ꯌꯥꯏꯐꯅꯕ ꯊꯧꯁꯤꯜ ꯊꯧꯔꯥꯡ ꯄꯥꯏꯈꯠꯄꯤꯔꯤꯕꯁꯤꯡ, ꯈꯨꯟꯅꯥꯏꯁꯤꯒꯤ ꯅꯨꯄꯥ ꯅꯨꯄꯤ ꯑꯍꯜ ꯑꯉꯥꯡ ꯊꯤꯗꯅ ꯈꯥꯏꯗꯅ ꯑꯍꯥꯟꯕꯗ ꯂꯣꯏꯔꯝ ꯁꯟꯗꯣꯛꯂꯝꯕ ꯕ꯭ꯔꯤꯇꯤꯁꯅ ꯀꯪꯂꯩꯄꯥꯛ ꯃꯅꯤꯄꯨꯔꯕꯨ ꯍꯥꯟꯅ ꯀꯨꯝꯖꯥ ꯏꯪ 1947ꯀꯤ ꯑꯣꯒꯁ 14ꯗ ꯊꯥꯗꯣꯛꯂꯕ ꯃꯇꯨꯡ ꯏꯟꯗꯤꯌꯥꯕꯨꯅ ꯆꯩꯁꯤꯃꯛꯀꯤ ꯑꯣꯒꯁ 15ꯗ ꯊꯥꯗꯣꯛꯂꯒ ꯆꯠꯈ꯭ꯔꯕ ꯃꯇꯨꯡꯗ ꯃꯔꯧ ꯂꯩꯕ ꯕ꯭ꯔꯤꯇꯤꯁꯅ ꯇꯝꯕꯤꯔꯝꯕ ꯃꯑꯣꯡꯗꯨ ꯁꯨꯀꯥꯏ ꯀꯥꯏꯗꯅ ꯈꯔꯕꯨ ꯍꯦꯟꯖꯤꯟꯅ ꯏꯟꯗꯤꯌꯥꯅ ꯆꯠꯊꯔꯤꯕ ꯆꯤꯡꯇꯝ ꯈꯥꯏꯗꯣꯛꯇꯨꯅ ꯂꯩꯉꯥꯛꯂꯣꯟ ꯆꯂꯥꯏꯔꯤꯕ Manipur Land Revenue and Land Reforms Act 1960 ꯃꯨꯊꯠꯂꯒ ꯆꯤꯡꯇꯝ ꯈꯥꯏꯗꯕ ꯂꯦꯟꯔꯣ ꯑꯃꯈꯛꯇꯪ ꯑꯣꯏꯅ ꯆꯠꯅꯍꯟꯕꯒ ꯂꯣꯏꯅꯅ ꯍꯧꯔꯛꯂꯣꯟꯗ ꯀꯪꯂꯩꯄꯥꯛ ꯃꯅꯤꯄꯨꯔ ꯀꯧꯕꯁꯤ ꯑꯄꯨꯟꯕ ꯆꯤꯡꯃꯤ ꯐꯨꯔꯨꯞꯁꯤꯡꯒꯤ ꯂꯨꯆꯤꯡꯕ ꯅꯤꯡꯊꯧ ꯄꯥꯟꯕ ꯃꯅꯤꯡ ꯃꯈꯥ ꯇꯝꯕ ꯂꯩꯕꯥꯛ ꯑꯃ ꯑꯣꯏꯔꯝꯕꯗꯨ ꯑꯣꯏꯅꯕ ꯏꯟꯗꯤꯌꯥꯒꯤ ꯊꯧꯁꯤꯜꯗ ꯁꯤꯗꯨꯜ ꯇ꯭ꯔꯥꯏꯕ ꯍꯥꯏꯕꯁꯤ ꯃꯁꯥꯅ ꯑꯣꯏꯐꯝ ꯊꯣꯛꯄꯅ ꯍꯦꯛ ꯑꯣꯏꯕꯗ ꯃꯤꯔꯝꯗꯒꯤ ꯆꯪꯁꯤꯜꯂꯛꯄ ꯀꯨꯀꯤ ꯂꯥꯈ ꯀꯌꯥꯁꯨ ꯂꯥꯛꯁꯤꯟꯕ ꯉꯝꯒꯅꯤ꯫ ꯑꯅꯤꯁꯨꯕꯗ, ꯆꯍꯤ ꯀꯌꯥꯒꯤ ꯃꯃꯥꯡꯗꯒꯤ ꯆꯤꯡꯗ ꯂꯩꯉꯥꯛꯀꯤ ꯂꯩꯉꯥꯛꯂꯣꯟ ꯂꯩꯇꯦ ꯍꯥꯏꯅ ꯀꯨꯀꯤꯒꯨꯝꯕ ꯂꯝꯍꯦꯟꯕꯁꯤꯡꯅ ꯂꯪꯂꯝꯕꯁꯤꯡꯗꯨꯁꯨ ꯃꯄꯨꯡ ꯐꯥꯅ ꯂꯥꯛꯁꯤꯟꯕ ꯉꯝꯅꯕ ꯀꯪꯂꯩꯄꯥꯛ ꯃꯅꯤꯄꯨꯔ ꯏꯁꯥꯒꯤ ꯍꯧꯔꯛ ꯐꯨꯔꯨꯞꯁꯤꯡꯒꯤ ꯑꯣꯏꯕ ꯑꯈꯟꯅꯕ Police Commando, Civil Police, Manipur Rifles, IRBꯅꯆꯤꯡꯕ ꯃꯁꯤꯡ ꯂꯥꯈ 3ꯂꯣꯝꯗꯃꯛ ꯑꯐꯕ ꯑꯅꯧꯕ ꯃꯈꯜꯒꯤ ꯈꯨꯠꯁꯨ ꯈꯨꯠꯂꯥꯏꯁꯤꯡ ꯄꯥꯏꯍꯜꯂꯒ ꯆꯤꯡꯇꯝ ꯑꯅꯤꯃꯛꯇ ꯆꯥꯏꯊꯣꯛꯇꯨꯅ ꯊꯝꯕꯗ ꯏꯟꯗꯤꯌꯥꯒꯤ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯗ ꯆꯥꯗꯤꯡ ꯇꯧꯔꯤꯕ ꯑꯆꯧꯕ ꯁꯦꯟꯐꯝꯁꯤꯡ ꯊꯤꯡꯕꯒ ꯂꯣꯏꯅꯅ ꯏꯔꯣꯝꯗꯣꯝ ꯂꯩꯉꯥꯛꯆꯕ ꯁꯣꯏꯗꯅ ꯉꯝꯒꯅꯤ꯫ ꯑꯍꯨꯝꯁꯨꯕꯗ, ꯍꯥꯟꯅꯗꯤ ꯆꯤꯡꯅꯨꯡ ꯃꯅꯨꯡꯗ ꯄꯥꯛꯇꯛꯅꯅ ꯄꯣꯄꯤ ꯄꯥꯝꯕꯤꯁꯤꯡ ꯊꯥꯔꯒ ꯃꯗꯨꯗꯒꯤ ꯗ꯭ꯔꯒꯁꯤꯡ ꯁꯨꯡꯂꯒ ꯌꯣꯟꯕꯗꯒꯤ ꯐꯪꯂꯝꯕ ꯑꯆꯧꯕ ꯁꯦꯟꯐꯝꯁꯤꯡꯗꯨꯅ ꯃꯤꯔꯩꯕꯥꯛꯇꯒꯤ ꯑꯐꯕ ꯃꯈꯜꯒꯤ ꯈꯨꯠꯂꯥꯏꯁꯤꯡ ꯂꯩꯗꯨꯅ ꯄꯥꯏꯁꯤꯜꯂꯒ ꯀꯨꯀꯤꯁꯤꯡꯒꯤ ꯑꯣꯏꯕ ꯂꯍꯨꯂꯨꯞꯁꯤꯡ ꯁꯦꯝꯒꯠꯂꯒ ꯇꯣꯉꯥꯟꯕ ꯂꯩꯉꯥꯛ ꯇꯥꯟꯁꯤꯟꯅꯅꯕ ꯑꯣꯏꯅ ꯁ꯭ꯇꯦꯠꯁꯤꯒꯤ ꯑꯐꯣꯡꯕ ꯂꯩꯉꯥꯛꯂꯣꯟꯗ ꯁꯔꯨꯛ ꯌꯥꯔꯤꯕ ꯃꯤꯑꯣꯏ ꯈꯨꯖꯣꯛ ꯈꯔꯗꯨꯁꯨ ꯃꯇꯨꯡꯗ ꯑꯃꯨꯛ ꯍꯟꯅ ꯏꯔꯥꯡ ꯍꯧꯔꯛꯇꯅꯕ ꯉꯥꯛꯊꯤ ꯆꯠꯄ ꯉꯝꯒꯅꯤ꯫ ꯃꯇꯝꯗꯨꯗ ꯆꯤꯡꯗꯁꯨ ꯂꯩꯉꯥꯛꯀꯤ ꯂꯩꯉꯥꯛꯂꯣꯟ ꯂꯩꯇꯦ ꯍꯥꯏꯔꯝꯕꯗꯨ ꯂꯝꯍꯦꯟꯕ ꯆꯤꯡꯃꯤꯁꯤꯡ ꯈꯪꯄ꯭ꯔꯦꯛ ꯈꯪꯕꯒ ꯂꯣꯏꯅꯅ ꯈꯪꯕ ꯉꯝꯂꯒꯅꯤ꯫ ꯃꯊꯛꯀꯤ ꯈꯣꯡꯊꯥꯡ ꯈꯔ ꯑꯁꯤ ꯑꯊꯨꯕ ꯃꯇꯝꯗ ꯊꯕꯛ ꯑꯣꯏꯅ ꯂꯩꯉꯥꯛꯅ ꯂꯧꯈꯠꯄꯤꯔꯕꯗꯤ ꯏꯃꯥ ꯂꯩꯕꯥꯛꯀꯤ ꯌꯥꯏꯐꯕ ꯁꯣꯏꯗꯅ ꯑꯣꯏꯒꯅꯤ꯫ ꯏꯃꯥ ꯂꯩꯕꯥꯛꯅ ꯌꯥꯏꯐꯔꯦ꯫ ꯑꯗꯣꯝꯒꯤ ꯁꯣꯔꯝ ꯏꯕꯣꯍꯜ ꯂꯨꯋꯥꯡ, ꯁꯦꯒꯥ ꯔꯣꯗ, ꯇꯈꯦꯜꯂꯝꯕꯝ ꯂꯩꯀꯥꯏ꯫ ꯇꯦꯟꯇꯛꯅ ꯃꯌꯥꯝꯗ ꯁꯨꯝꯅ ꯊꯝꯖꯔꯝꯒꯦ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯅꯧꯕ ꯑꯞꯗꯦꯠ ꯉꯥꯏꯃꯤꯟꯅꯁꯤ꯫